ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯀ꯭ꯔꯥꯏꯝ ꯔꯤꯄꯣꯔꯠꯁ ꯊꯧꯔꯝ ꯑꯁꯤꯕꯨ ꯇꯥꯕꯤꯔꯤꯕꯁꯤꯡꯕꯨ ꯖꯦꯝꯁ ꯁꯒꯨꯔꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯗꯥꯏꯃꯟ ꯔꯦꯗꯤꯑꯣ ꯆꯦꯅꯦꯜꯒꯤ ꯀ꯭ꯔꯥꯏꯝ ꯔꯤꯄꯣꯔꯠꯁ 225ꯁꯨꯕ ꯇꯥꯡꯀꯛ꯫ ꯊꯧꯗꯣꯛ ꯑꯁꯤ ꯏꯪ 2013 ꯑꯦꯄ꯭ꯔꯤꯜꯒꯤ ꯊꯥꯗ ꯍꯥꯏꯗ꯭ꯔꯕꯥꯗꯇ ꯊꯣꯛꯈꯤꯕ ꯑꯗꯨꯒꯨꯝꯕ ꯊꯧꯗꯣꯛ ꯑꯃꯈꯛꯅꯤ꯫ ꯗꯥꯏꯃꯟ ꯔꯦꯗꯤꯑꯣꯒꯤ ꯀ꯭ꯔꯥꯏꯝ ꯔꯤꯄꯣꯔꯠꯁ ꯑꯃꯗꯤ ꯂꯦꯠ ꯅꯥꯏꯠ ꯁ꯭ꯇꯣꯔꯤ ꯑꯁꯤꯒꯨꯝꯕ ꯀ꯭ꯔꯥꯏꯝꯁꯤꯡ ꯀꯌꯥꯒꯤ ꯊꯧꯗꯣꯛ ꯀꯌꯥ ꯄꯨꯗꯨꯅ ꯃꯤꯌꯥꯝꯒꯤ ꯄꯨꯛꯅꯤꯡ ꯂꯧꯁꯤꯡ ꯑꯣꯏꯅꯅꯕꯒꯤꯗꯃꯛ ꯑꯩꯈꯣꯏꯅ ꯍꯣꯠꯅꯖꯕꯅꯤ꯫ ꯃꯤꯒꯤ ꯊꯧꯗꯣꯛ ꯑꯃꯗꯤ ꯑꯩꯈꯣꯏꯒꯤ ꯊꯧꯗꯣꯛ ꯍꯥꯏꯗꯨꯅ ꯈꯥꯏꯗꯣꯛꯄꯤꯒꯅꯨ꯫ ꯐꯠꯇꯕ ꯃꯤꯁꯤꯡꯗꯤ ꯃꯇꯝ ꯄꯨꯝꯅꯃꯛꯇ ꯈꯨꯗꯣꯡꯆꯥꯕ ꯂꯧꯒꯗꯕꯒꯤ ꯉꯥꯏꯗꯨꯅ ꯂꯩ ꯍꯥꯏꯕꯁꯦ ꯃꯤꯌꯥꯝ ꯄꯨꯝꯅꯃꯛꯅ ꯀꯥꯎꯕꯤꯒꯅꯨ꯫ ꯅꯣꯡꯃ ꯅꯨꯃꯤꯗꯥꯡ ꯑꯊꯦꯡꯕ ꯑꯃꯗ ꯀꯥꯔ ꯑꯃꯗꯒꯤ ꯅꯨꯄꯤ ꯑꯃ ꯆꯤꯡꯊꯣꯔꯛꯈꯤ꯫ ꯑꯁꯤꯒꯨꯝꯂꯕ ꯅꯨꯄꯤ ꯑꯁꯤ ꯃꯐꯝ ꯑꯗꯨꯗ ꯍꯥꯠꯇꯣꯛꯄꯤꯈꯤ꯫ ꯑꯁꯤꯕ ꯍꯛꯆꯥꯡ ꯑꯗꯨ ꯁꯣꯔꯣ ꯁꯣꯔꯣ ꯆꯤꯡꯂꯒ ꯃꯣꯡꯁꯣꯡ ꯑꯃꯗ ꯄꯨꯁꯤꯟꯈꯤ ꯑꯃꯗꯤ ꯊꯥꯎ ꯍꯩꯖꯤꯟꯗꯨꯅ ꯃꯩ ꯊꯥꯗꯣꯛꯈꯤ꯫ ꯃꯁꯤꯒꯤ ꯃꯇꯨꯡ ꯃꯤꯅꯤꯠ ꯈꯔ ꯂꯩꯔꯕ ꯃꯇꯨꯡꯗ ꯃꯐꯝ ꯑꯗꯨꯗ ꯄꯨꯂꯤꯁꯀꯤ ꯄꯦꯇ꯭ꯔꯣꯜ ꯇꯤꯝ ꯑꯃ ꯂꯥꯛꯈꯤ ꯑꯃꯗꯤ ꯃꯩꯅ ꯆꯥꯛꯂꯤꯕꯗꯨ ꯀꯔꯤꯅꯣ ꯍꯥꯏꯗꯨꯅ ꯌꯦꯡꯈꯤ꯫ ꯑꯁꯨꯝꯅ ꯌꯦꯡꯕ ꯃꯇꯝꯗ ꯃꯤꯑꯣꯏꯕꯒꯤ ꯑꯁꯤꯕ ꯍꯛꯆꯥꯡ ꯑꯃꯗ ꯊꯥꯎ ꯍꯩꯖꯤꯟꯗꯨꯅ ꯃꯩ ꯊꯥꯕꯅꯤ ꯍꯥꯏꯕ ꯈꯪꯈꯤ꯫ ꯄꯨꯂꯤꯁꯀꯤ ꯇꯤꯝ ꯑꯃꯗ ꯄꯥꯎ ꯄꯤꯈꯤ꯫ ꯃꯐꯝ ꯑꯗꯨꯗ ꯄꯨꯂꯤꯁꯀꯤ ꯇꯤꯝ ꯑꯃꯁꯨ ꯂꯥꯛꯈꯤ꯫ ꯁꯨꯙꯤꯔ꯫ ꯌꯦꯁ ꯁꯥꯔ꯫ ꯊꯧꯗꯣꯛ ꯑꯁꯤ ꯃꯤꯅꯤꯠ ꯈꯔꯒꯤ ꯃꯃꯥꯡꯗ ꯊꯣꯛꯄ ꯑꯣꯏꯔꯝꯒꯅꯤ꯫ Yes sir. ꯃꯁꯥꯁꯤ ꯑꯌꯥꯝꯕꯅꯗꯤ ꯃꯩ ꯆꯥꯛꯇ꯭ꯔꯤ꯫ ꯑꯩꯈꯣꯏꯒꯤ ꯃꯤꯁꯤꯡ ꯑꯁꯤꯅ ꯎꯔꯝꯗ꯭ꯔꯕꯗꯤ ꯃꯁꯥ ꯑꯁꯤ ꯇꯨꯝꯅꯕ ꯆꯥꯛꯂꯝꯕꯁꯨ ꯌꯥꯕꯅꯤ꯫ ꯄꯣꯁꯃꯣꯔꯇꯦꯝꯒꯤꯗꯃꯛ ꯌꯥꯝ ꯊꯨꯅ ꯑꯁꯤꯕꯁꯤ ꯊꯥꯈꯤꯅꯕꯗꯣ꯫ Yes sir. ꯑꯗꯨꯒ ꯅꯨꯃꯤꯗꯥꯡꯅꯤꯅ ꯑꯀꯣꯏꯕ ꯃꯐꯝ ꯑꯁꯤꯗ ꯀꯔꯤ ꯀꯔꯤ ꯆꯤꯡꯅꯕ ꯄꯣꯠ ꯇꯥꯕꯒꯦ ꯍꯥꯏꯕꯗꯨ ꯌꯦꯡꯉꯨ꯫ ꯅꯨꯄꯤ ꯑꯁꯤꯒꯤ ꯑꯥꯏꯗꯦꯟꯇꯤꯐꯤꯀꯦꯁꯟ ꯑꯣꯏꯕ ꯌꯥꯕ ꯄꯣꯠ ꯆꯩ ꯐꯪꯕ꯭ꯔꯥ ꯌꯦꯡꯉꯨ꯫ ꯐꯅꯤ ꯁꯥꯔ, ꯌꯦꯡꯁꯤꯟꯖꯒꯦ꯫ ꯇꯁꯦꯡꯅꯃꯛꯀꯤ ꯕ꯭ꯂꯥꯏꯟ ꯃꯔꯗꯔ ꯑꯃ ꯑꯣꯏꯔꯝꯃꯤ꯫ ꯑꯗꯨꯕꯨ ꯏꯟꯚꯦꯁꯇꯤꯒꯦꯁꯟ ꯄꯨꯂꯤꯁꯅ ꯆꯠꯊꯅꯅꯕ ꯍꯣꯠꯅꯈꯤ꯫ ꯅꯨꯄꯤ ꯑꯁꯤ ꯌꯥꯝꯅ ꯅꯍꯥ ꯑꯃꯈꯛ꯫ ꯃꯇꯧ ꯀꯔꯝꯅ ꯅꯨꯃꯤꯗꯥꯡ ꯑꯗꯨꯗ ꯅꯨꯄꯤ ꯑꯗꯨꯕꯨ ꯄꯨꯊꯣꯔꯛꯂꯒ ꯍꯥꯠꯂꯒ ꯃꯩ ꯊꯥꯔꯝꯂꯤꯕꯅꯣ? ꯅꯨꯄꯤ ꯑꯁꯤꯒꯤ ꯑꯥꯏꯗꯦꯟꯇꯤꯐꯤꯀꯦꯁꯟ ꯑꯃꯠꯇ ꯂꯩꯔꯝꯗꯦ꯫ ꯀꯅꯥꯅꯣ, ꯀꯅꯥꯒꯤ ꯃꯆꯥꯅꯣ, ꯀꯗꯥꯏꯗꯒꯤ ꯂꯥꯛꯄꯅꯣ, ꯀꯔꯤꯒꯨꯝꯕ ꯑꯃꯠꯇ ꯈꯪꯂꯝꯗꯦ꯫ ꯃꯁꯤꯒꯤ ꯃꯇꯨꯡꯗ ꯃꯊꯪꯒꯤ ꯅꯨꯃꯤꯠꯇ ꯄꯣꯁꯃꯣꯔꯇꯦꯝꯒꯤ ꯗꯣꯛꯇꯔ ꯑꯗꯨꯒ ꯄꯨꯂꯤꯁꯀ ꯎꯅꯈꯤꯔꯝꯃꯤ꯫ ꯏꯟꯁꯄꯦꯛꯇꯔ, ꯅꯨꯄꯤ ꯑꯁꯤ ꯃꯍꯥꯛ ꯍꯥꯠꯄ ꯃꯇꯝꯗ ꯃꯤ ꯑꯅꯤꯗꯒꯤꯅ ꯑꯍꯨꯝ ꯐꯥꯎꯕ ꯆꯪꯂꯝꯒꯅꯤ꯫ ꯍꯥꯏꯕꯗꯤ ꯗꯣꯛꯇꯔ? ꯌꯦꯡꯕꯤꯌꯨ, ꯑꯣꯏ ꯊꯪꯕ ꯈꯨꯗꯥꯡꯗ ꯇꯥꯔꯤꯕꯁꯤ ꯃꯤ ꯑꯃꯅ ꯌꯥꯝꯅ ꯀꯟꯅ ꯈꯨꯗꯥꯡ ꯑꯁꯤ ꯐꯥꯕꯒꯤ ꯃꯑꯣꯡ, ꯑꯗꯨꯒ ꯌꯦꯠ ꯊꯪꯕꯗꯁꯨ ꯃꯤ ꯑꯃꯅ ꯈꯨꯗꯥꯡ ꯑꯁꯤꯗ ꯃꯈꯨꯠ ꯑꯅꯤꯅ ꯄꯥꯏꯕꯒꯤ ꯃꯔꯝꯅꯤ꯫ ꯃꯁꯤ ꯑꯩꯅ ꯈꯟꯕꯗ ꯃꯈꯨꯠ ꯑꯣꯏ ꯌꯦꯠꯁꯤ ꯃꯤ ꯑꯃꯅ ꯃꯈꯨꯠ ꯑꯅꯤ ꯑꯅꯤ ꯆꯪꯗꯨꯅ ꯐꯥꯔꯒ ꯑꯇꯣꯞꯄ ꯃꯤ ꯑꯃꯅ ꯃꯈꯧꯔꯤ ꯑꯁꯤ ꯂꯥꯛꯁꯤꯟꯗꯨꯅ ꯍꯥꯠꯄꯅꯤ꯫ ꯌꯦꯡꯕꯤꯌꯨ, ꯃꯁꯤꯗ ꯃꯉꯛꯁꯝꯁꯤꯗ ꯇꯥꯔꯤꯕ ꯃꯃꯤꯁꯤ꯫ Doctor, any sexual assault? No, Inspector. Sexual ꯑꯦꯁꯣꯜꯠꯀꯤ ꯀꯔꯤꯒꯨꯝꯕ ꯈꯨꯗꯝ ꯑꯃꯠꯇ ꯐꯪꯗꯦ꯫ ꯑꯣ, ꯑꯗꯨꯗꯤ ꯌꯥꯝꯅ ꯅꯨꯡꯉꯥꯏꯅꯗꯕ ꯑꯃꯒꯤ ꯂꯃꯟ ꯈꯨꯝꯕꯒ ꯃꯔꯤ ꯂꯩꯅꯕ ꯑꯣꯏꯔꯝꯕ ꯌꯥꯏ꯫ ꯏꯟꯁꯄꯦꯛꯇꯔ, ꯃꯗꯨꯃꯛꯁꯨ ꯑꯣꯏꯔꯝꯕ ꯌꯥꯏꯅ ꯈꯜꯂꯤ꯫ Thank you, doctor. ꯃꯈꯥ ꯇꯥꯕꯗꯤ ꯑꯩꯈꯣꯏ ꯑꯃꯨꯛ ꯊꯤꯖꯤꯟꯕ ꯇꯥꯕꯅꯤ꯫ ꯃꯁꯤꯒꯤ ꯃꯇꯨꯡꯗ ꯄꯨꯂꯤꯁ ꯂꯥꯛꯈꯤ꯫ ꯃꯤꯁꯤ ꯑꯁꯤꯒꯤ ꯃꯇꯥꯡꯗ ꯃꯈꯣꯏ ꯊꯤꯖꯤꯟꯗꯨꯅ ꯋꯥ ꯈꯟꯅꯕ ꯍꯧꯈꯤ꯫ ꯁꯔ, ꯍꯥꯏꯗ꯭ꯔꯕꯥꯗꯀꯤ ꯃꯐꯝꯗ ꯂꯩꯔꯤꯕ ꯄꯨꯂꯤꯁ ꯁ꯭ꯇꯦꯁꯟꯁꯤꯡꯁꯤꯗ ꯃꯤꯁꯤꯡ ꯔꯤꯄꯣꯔꯠ ꯂꯩꯕ ꯄꯨꯝꯅꯃꯛꯀꯤ ꯐꯣꯇꯣ ꯂꯣꯏꯅ ꯈꯣꯝꯒꯠꯆꯔꯦ, ꯁꯔ꯫ ꯑꯗꯨꯕꯨ ꯅꯨꯄꯤ ꯑꯁꯤꯒꯤ ꯑꯁꯤꯕ ꯍꯛꯆꯥꯡ ꯑꯁꯤꯒ ꯀꯔꯤꯒꯨꯝꯕ ꯑꯃꯠꯇ ꯃꯁꯛ ꯃꯥꯟꯅꯗꯦ, ꯑꯗꯨꯒ ꯅꯨꯄꯤ ꯑꯁꯤꯒꯤ ꯃꯃꯤꯡꯗ ꯃꯤꯁꯤꯡ ꯔꯤꯄꯣꯔꯠꯅꯆꯤꯡꯕ ꯀꯔꯤꯒꯨꯝꯕ ꯑꯃꯠꯇ ꯂꯩꯇꯦ꯫ ꯊꯧꯗꯣꯛ ꯑꯁꯤ ꯌꯥꯝꯅ ꯅꯧꯅ ꯊꯣꯛꯄꯅꯅꯤ꯫ ꯁꯨꯙꯤꯔ, ꯑꯁꯤꯕ ꯃꯁꯥ ꯑꯁꯤ ꯐꯣꯇꯣ ꯀꯥꯞꯍꯜꯂꯣ꯫ ꯐꯣꯇꯣꯗꯣ ꯁꯣꯁꯤꯌꯦꯜ ꯅꯦꯠꯋꯥꯔꯛꯇ ꯂꯣꯏꯅ ꯊꯥꯒꯠꯂꯣ꯫ ꯑꯗꯨꯒ ꯄ꯭ꯔꯦꯁ ꯃꯦꯗꯤꯌꯥ ꯑꯃꯗꯤ ꯅ꯭ꯌꯨꯁ ꯆꯦꯅꯦꯜꯁꯤꯡꯗ ꯐ꯭ꯂꯥꯁ ꯇꯧꯈꯣ꯫ ꯏꯃꯨꯡ ꯃꯅꯨꯡꯅ ꯈꯪꯂꯕꯗꯤ ꯃꯁꯛ ꯇꯥꯛꯄ ꯉꯝꯅꯅꯕꯒꯤꯗꯃꯛ꯫ ꯐꯅꯤ, ꯁꯔ꯫ ꯃꯁꯤꯒꯤ ꯃꯇꯨꯡꯗ ꯄꯥꯎꯆꯦ ꯑꯃꯗꯤ ꯅ꯭ꯌꯨꯁ ꯆꯦꯅꯦꯜꯁꯤꯡꯗ ꯍꯥꯞꯄ ꯍꯧꯈꯤ꯫ ꯑꯗꯨꯕꯨ ꯀꯅꯥ ꯑꯃꯠꯇ ꯂꯥꯛꯈꯤꯗꯦ꯫ ꯑꯁꯨꯝꯅ ꯃꯊꯪꯒꯤ ꯅꯨꯃꯤꯠꯇ ꯆꯍꯤ 15ꯔꯣꯝ ꯁꯨꯔꯕꯤ ꯅꯨꯄꯤ ꯃꯆꯥ ꯑꯃꯈꯛꯅ ꯃꯍꯥꯛꯅ ꯇꯤꯚꯤ ꯌꯦꯡꯈꯤ꯫ ꯃꯍꯥꯛꯅ ꯌꯦꯡꯂꯤꯕ ꯇꯤꯚꯤꯒꯤ ꯅ꯭ꯌꯨꯁ ꯆꯦꯅꯦꯜ ꯑꯃꯗ ꯑꯁꯤꯕ ꯍꯛꯆꯥꯡ ꯑꯃ ꯐꯣꯇꯣ ꯎꯠꯂꯛꯈꯤ꯫ ꯃꯗꯨ ꯎꯔꯨꯕꯗꯤ ꯃꯍꯥꯛ ꯄꯥꯈꯠꯈꯤ ꯑꯃꯗꯤ ꯏꯃꯨꯡ ꯃꯅꯨꯡꯗ ꯆꯦꯟꯁꯤꯟꯈꯤ꯫ "ꯏꯃꯥ, ꯏꯃꯥ, ꯑꯝꯇ ꯂꯥꯛꯑꯣ꯫ ꯑꯩꯈꯣꯏꯒꯤ ꯇꯤꯚꯤꯗꯅꯦ ꯏꯆꯦꯒꯤ ꯐꯣꯇꯣ ꯂꯥꯛꯍꯧꯋꯦ꯫ ꯀꯩꯅꯣ ꯍꯥꯏꯁꯤꯕꯣ? ꯅꯆꯦꯒꯤ ꯐꯣꯇꯣ ꯌꯥꯎꯋꯦ ꯍꯥꯏꯁꯤꯕꯣ ꯀꯩꯅꯣ? ꯂꯥꯛꯑꯣ, ꯏꯃꯥ, ꯑꯝꯇ ꯌꯦꯡꯉꯨ ꯂꯥꯛꯑꯣ꯫ ꯑꯁꯤꯕ ꯍꯛꯆꯥꯡ ꯑꯣꯏꯅ ꯂꯩ ꯍꯥꯏꯕ꯭ꯔꯥ ꯀꯩꯅꯣꯝ ꯍꯥꯏꯌꯦ꯫ ꯀꯩꯅꯣ ꯍꯥꯏꯁꯤꯕꯣ? ꯂꯥꯛꯑꯣ, ꯆꯠꯁꯤ ꯂꯥꯛꯑꯣ꯫ ꯄꯨꯂꯤꯁ ꯁ꯭ꯇꯦꯁꯟꯁꯤꯗ ꯆꯠꯂꯒꯅꯦ ꯑꯝꯇ ꯍꯪꯉꯨꯁꯤ ꯂꯥꯛꯑꯣ꯫ ꯂꯥꯛꯑꯣ, ꯍꯣꯏ ꯏꯃꯥ, ꯆꯠꯁꯤ꯫" ꯑꯁꯨꯝꯅ ꯃꯃꯥ ꯑꯃꯗꯤ ꯃꯆꯥꯅꯨꯄꯤꯗꯨ ꯌꯥꯝꯅ ꯊꯨꯅ ꯂꯥꯛꯈꯤꯔꯝꯃꯤ꯫ ꯄꯨꯂꯤꯁ ꯁ꯭ꯇꯦꯁꯟꯗ ꯆꯠꯈꯤ꯫ "ꯏꯟꯁꯄꯦꯛꯇꯔ, ꯑꯁꯤꯕ ꯍꯛꯆꯥꯡ ꯑꯃ ꯇꯤꯚꯤ ꯆꯦꯅꯦꯜꯗ ꯎꯠꯂꯛꯄꯗꯣ ꯑꯩꯈꯣꯏ ꯎꯖꯔꯤ꯫ ꯅꯈꯣꯏꯒꯤ ꯅꯆꯥꯅꯨꯄꯤ꯫ ꯐꯔꯦ, ꯑꯗꯨꯗꯤ ꯃꯣꯔꯒꯇ ꯆꯠꯁꯤ꯫ ꯑꯁꯤꯕ ꯃꯁꯥꯗꯣ ꯑꯃꯨꯛꯇ ꯌꯦꯡꯉꯨ꯫" ꯑꯁꯨꯝꯅ ꯄꯨꯂꯤꯁꯅ ꯄꯨꯔꯝꯃꯤ꯫ ꯃꯣꯔꯒꯇ ꯂꯩꯔꯤꯕ ꯑꯁꯤꯕ ꯍꯛꯆꯥꯡ ꯑꯗꯨ ꯐꯤ ꯍꯥꯏꯗꯣꯛꯇꯨꯅ ꯌꯦꯡꯍꯟꯕ ꯃꯇꯝꯗ ꯃꯃꯥ ꯑꯃꯗꯤ ꯃꯆꯥꯅꯨꯄꯤꯗꯨ ꯀꯞꯂꯝꯃꯤ꯫ ꯃꯔꯝꯗꯤ ꯁꯤꯔꯤꯕ ꯅꯨꯄꯤꯗꯨ ꯖꯣꯌꯥ, ꯆꯍꯤ 19ꯂꯣꯝ ꯁꯨꯔꯕꯤ꯫ ꯁꯤꯔꯤꯕ ꯅꯨꯄꯤꯗꯨ ꯖꯣꯌꯥ, ꯆꯍꯤ 19ꯂꯣꯝ ꯁꯨꯔꯕ ꯅꯨꯄꯤꯅꯤ ꯍꯥꯏꯕꯁꯤ ꯈꯪꯈꯤ꯫ ꯃꯁꯤꯒꯤ ꯃꯇꯨꯡꯗ ꯃꯅꯥꯎꯅꯨꯄꯤꯗ ꯋꯥ ꯍꯪꯈꯤ꯫ "ꯏꯟꯁꯄꯦꯛꯇꯔ, ꯑꯩꯒꯤ ꯏꯆꯦ ꯖꯣꯌꯥꯅꯤ꯫ ꯆꯍꯤ 19ꯂꯣꯝ ꯁꯨꯔꯕꯅꯤ꯫ ꯑꯩꯅ ꯆꯍꯤ 16 ꯁꯨꯔꯦ꯫ ꯅꯨꯃꯤꯗꯥꯡ ꯑꯗꯨꯗ ꯊꯕꯛ ꯑꯃ ꯂꯩ ꯍꯥꯏꯗꯨꯅ ꯃꯍꯥꯛ ꯆꯠꯈꯤꯕꯅꯤ꯫ ꯑꯩꯗꯤ ꯃꯇꯝ ꯑꯗꯨꯗ ꯂꯥꯏꯔꯤꯛ ꯄꯥꯗꯨꯅ ꯂꯩ꯫" ꯑꯁꯨꯝꯅ꯫ ꯑꯗꯨꯕꯨ ꯃꯃꯥꯗꯤ ꯃꯆꯥꯅꯨꯄꯤꯒꯤ ꯑꯁꯤꯕ ꯍꯛꯆꯥꯡ ꯑꯗꯨ ꯎꯔꯨꯕ ꯃꯇꯝꯗ ꯋꯥꯟꯊꯗꯨꯅ ꯂꯩꯈꯤ꯫ ꯑꯃꯗꯤ ꯃꯃꯥ ꯑꯗꯨꯗ ꯄꯨꯂꯤꯁꯅ ꯏꯁꯤꯡ ꯊꯥꯈꯤ꯫ "ꯑꯃꯨꯛꯇ ꯍꯧꯒꯠꯄꯤꯌꯨ꯫ ꯒ꯭ꯌꯥꯟ ꯇꯥꯕꯤꯔꯕ꯭ꯔꯣ? ꯇꯉꯥꯏ ꯐꯗꯅ ꯑꯗꯣꯝꯗ ꯋꯥ ꯈꯔ ꯍꯪꯗꯕ ꯌꯥꯗꯕꯅꯤ꯫ ꯑꯗꯣꯝꯒꯤ ꯏꯆꯥꯅꯨꯄꯤ ꯀꯅꯥꯅ ꯍꯥꯠꯄꯅꯣ, ꯀꯔꯤꯒꯤꯗꯃꯛꯇ ꯍꯥꯠꯄꯅꯣ ꯍꯥꯏꯕꯁꯤ ꯈꯔ ꯊꯨꯅ ꯑꯩꯈꯣꯏꯅ ꯊꯤꯕ ꯌꯥꯅꯅꯕꯒꯤꯗꯃꯛ ꯑꯩꯈꯣꯏꯅ ꯍꯪꯖꯅꯤꯡꯕ ꯋꯥꯍꯪ ꯈꯔꯁꯤꯒꯤ ꯄꯥꯎꯈꯨꯝ ꯄꯤꯕꯤꯌꯨ꯫" "ꯏꯟꯁꯄꯦꯛꯇꯔ, ꯍꯥꯏꯕꯤꯌꯨ, ꯀꯔꯤ ꯍꯪꯕꯤꯅꯤꯡꯕꯅꯣ?" "ꯑꯗꯣꯝꯒꯤ ꯏꯆꯥꯅꯨꯄꯤꯅ ꯅꯨꯃꯤꯗꯥꯡꯗ ꯊꯣꯛꯈꯤ ꯍꯥꯏꯔꯤꯕꯁꯤ ꯀꯅꯥꯒ ꯆꯠꯈꯤꯕꯅꯣ?" "ꯏꯟꯁꯄꯦꯛꯇꯔ, ꯃꯍꯥꯛꯅ ꯍꯥꯏꯔꯝꯕꯗ ꯅꯨꯃꯤꯗꯥꯡꯗꯨ ꯐꯅꯌꯥꯝ ꯊꯦꯡꯉꯤ꯫ ꯃꯅꯥꯎꯅꯨꯄꯤ ꯂꯥꯏꯔꯤꯛ ꯄꯥꯗꯨꯅ ꯂꯩꯈꯤ꯫ ꯑꯩꯈꯣꯏ ꯄꯨꯝꯅꯃꯛ ꯆꯥꯛ ꯆꯥꯗꯨꯅ ꯇꯨꯝꯂꯒꯦ ꯍꯥꯏꯗꯨꯅ ꯇꯧꯔꯝꯕꯅꯤ꯫ ꯑꯗꯨꯕꯨ ꯃꯥꯒꯤ ꯐꯣꯟꯗꯨ ꯈꯤꯡꯂꯛꯈꯤ꯫ ꯃꯗꯨꯒꯤ ꯃꯇꯨꯡꯗ ꯃꯍꯥꯛ ꯋꯥꯔꯤ ꯁꯥꯟꯅꯈꯤ꯫ 'ꯏꯃꯥ, ꯅꯈꯣꯏ ꯂꯩꯔꯝꯃꯣ꯫ ꯑꯩ ꯑꯅꯧꯕ ꯀ꯭ꯂꯥꯏꯟ ꯑꯃ ꯂꯥꯛꯑꯦ꯫ ꯎꯅꯗꯕ ꯌꯥꯗꯕꯅꯤ꯫ ꯊꯦꯡꯂꯛꯄꯁꯨ ꯌꯥꯏ꯫ ꯇꯉꯥꯏ ꯐꯗ꯭ꯔꯕꯗꯤ ꯅꯣꯡꯉꯥꯜꯂꯝꯗꯥꯏꯗ ꯍꯜꯂꯛꯄꯁꯨ ꯌꯥꯏ꯫ ꯑꯩ ꯃꯔꯣꯟꯗꯣ ꯍꯥꯏꯔꯛꯑꯒꯦ꯫ ꯑꯩ ꯏꯃꯥ ꯑꯝꯇ ꯆꯠꯂꯨꯈꯤꯒꯦꯀꯣ꯫' ꯀꯩꯅꯣ ꯖꯣꯌꯥ, ꯍꯧꯖꯤꯛꯄꯨ ꯑꯊꯦꯡꯕꯁꯤꯗꯕꯨ ꯀꯔꯝꯕ ꯀ꯭ꯂꯥꯏꯟꯅꯣ, ꯀꯅꯥꯅꯣ ꯍꯥꯏꯁꯤꯕꯣ?" "ꯏꯃꯥ, ꯆꯠꯇꯕ ꯌꯥꯗꯕꯅꯤ꯫ ꯑꯩꯒꯤ ꯊꯕꯛꯁꯤꯅꯅꯤ꯫ ꯍꯧꯖꯤꯛ ꯆꯠꯍꯧꯗ꯭ꯔꯕꯗꯤ ꯈꯨꯗꯣꯡꯆꯥꯕꯁꯤ ꯃꯥꯡꯒꯗꯣꯏꯅꯤ꯫ ꯀꯔꯤꯝꯇ ꯈꯜꯂꯨꯅꯨ ꯏꯃꯥ꯫ ꯑꯩ ꯑꯗꯨꯝ ꯍꯜꯂꯛꯀꯦ꯫" ꯑꯁꯨꯝꯅ ꯏꯟꯁꯄꯦꯛꯇꯔ, ꯃꯍꯥꯛ ꯋꯥꯍꯩ ꯑꯁꯤ ꯍꯥꯏꯔꯝꯃꯒ ꯌꯨꯝꯗꯒꯤ ꯊꯣꯛꯈꯤꯕꯅꯤ꯫ ꯐꯅ ꯊꯦꯡꯂꯕ ꯃꯇꯨꯡꯗ ꯃꯍꯥꯛ ꯍꯜꯂꯛꯇꯕꯗꯒꯤ ꯀꯣꯜ ꯇꯧꯗꯨꯅ ꯌꯦꯡꯕ ꯃꯇꯝꯗꯁꯨ ꯃꯍꯥꯛꯀꯤ ꯃꯣꯕꯥꯏꯜ ꯑꯗꯨ ꯁ꯭ꯋꯤꯆ ꯑꯣꯐ ꯍꯥꯏꯈꯤ꯫ ꯑꯗꯨꯕꯨ ꯃꯃꯥꯡꯗꯁꯨ ꯑꯁꯨꯝꯅ ꯃꯍꯥꯛꯀꯤ ꯑꯣꯐꯤꯁꯀꯤ ꯊꯕꯛ ꯇꯧꯕꯗ ꯊꯦꯡꯂꯛꯄ ꯌꯥꯎꯈꯤ꯫ ꯑꯗꯨꯃꯛ ꯍꯜꯂꯛꯀꯗ꯭ꯔꯥ ꯍꯥꯏꯗꯨꯅ ꯑꯩꯈꯣꯏ ꯃꯊꯪꯒꯤ ꯅꯨꯃꯤꯠ ꯉꯥꯏꯗꯨꯅ ꯂꯩꯕꯅꯤ꯫ ꯑꯗꯨꯕꯨ ꯃꯍꯥꯛꯀꯤ ꯐꯣꯟꯗꯨ ꯁ꯭ꯋꯤꯆ ꯑꯣꯐ ꯂꯩꯕꯗꯨ ꯃꯩ ꯂꯣꯏꯈꯤꯕꯗꯒꯤ ꯕꯦꯇ꯭ꯔꯤ ꯌꯥꯎꯗꯗꯨꯅ ꯇꯧꯔꯤꯕ꯭ꯔꯥ ꯍꯥꯏꯗꯨꯅ ꯈꯟꯈꯤ꯫ ꯑꯩꯈꯣꯏꯁꯨ ꯄꯥꯈꯠꯇꯨꯅ ꯂꯩꯕꯅꯤ, ꯑꯗꯨꯕꯨ ꯇꯤꯚꯤꯗ ꯃꯍꯥꯛꯀꯤ ꯐꯣꯇꯣ ꯂꯥꯛꯄꯁꯤꯗꯒꯤꯗꯤ ꯑꯩꯈꯣꯏ ꯃꯐꯝ ꯑꯁꯤꯗ ꯂꯥꯛꯂꯤꯕꯁꯤ꯫ ꯃꯍꯥꯛꯅ ꯊꯕꯛ ꯇꯧꯔꯤꯁꯦ ꯀꯌꯥꯝ ꯀꯨꯏꯔꯒꯦ? ꯊꯕꯛ ꯇꯧꯔꯛꯂꯤꯕꯁꯤ ꯆꯍꯤ ꯑꯃ ꯈꯤꯇꯪ ꯍꯦꯟꯗ ꯉꯥꯏꯔꯤ꯫ ꯏꯟꯁꯄꯦꯛꯇꯔ, ꯃꯄꯥ ꯂꯩꯈꯤꯗꯕꯗꯒꯤ ꯏꯃꯨꯡ ꯃꯅꯨꯡꯁꯤꯒꯤ ꯆꯥꯕ ꯊꯛꯄ, ꯑꯩꯈꯣꯏꯅ ꯂꯩꯔꯤꯕꯁꯤꯒꯤ ꯚꯔꯥ, ꯃꯅꯥꯎꯅꯨꯄꯤꯁꯤꯕꯨ ꯃꯤ ꯑꯃ ꯑꯣꯏꯅꯅꯕꯒꯤꯗꯃꯛ ꯃꯍꯩ ꯃꯍꯥꯛꯅ ꯇꯝꯍꯜꯂꯤꯕꯅꯤ꯫ ꯑꯗꯨꯕꯨ ꯏꯟꯁꯄꯦꯛꯇꯔ, ꯖꯣꯌꯥꯕꯨ ꯀꯅꯥꯅ ꯀꯔꯤꯒꯤꯗꯃꯛ ꯍꯥꯠꯂꯤꯕꯅꯣ? ꯑꯩꯈꯣꯏ ꯈꯪꯕ ꯉꯝꯗꯦ꯫ ꯃꯔꯥꯜ ꯂꯩꯕꯁꯤꯡꯗꯨ ꯐꯥꯔꯒ ꯁꯣꯏꯗꯅꯃꯛꯀꯤ ꯗꯟꯗꯤ ꯄꯤꯕꯤꯌꯨ꯫ ꯃꯁꯤꯒꯤ ꯃꯇꯨꯡꯗ ꯃꯅꯥꯎꯅꯨꯄꯤꯗ ꯑꯃꯨꯛ ꯍꯪꯈꯤ, "ꯅꯈꯣꯏꯒꯤ ꯅꯆꯦꯅ ꯇꯧꯔꯤꯕ ꯊꯕꯛꯁꯤ ꯀꯗꯥꯏꯋꯥꯏꯗꯅꯣ?" "ꯏꯟꯁꯄꯦꯛꯇꯔ, ꯏꯚꯦꯟꯠ ꯃꯦꯅꯦꯖꯃꯦꯟꯠ ꯀꯝꯄꯦꯅꯤ ꯍꯥꯏꯔꯤꯕ ꯃꯐꯝꯁꯤꯗ ꯊꯕꯛ ꯇꯧꯕꯅꯤ꯫ ꯅꯨꯃꯤꯠ ꯑꯗꯨ ꯑꯩꯗꯤ ꯂꯥꯏꯔꯤꯛ ꯄꯥꯗꯨꯅ ꯂꯩꯕꯅꯤ꯫ ꯃꯍꯥꯛꯀꯤ ꯐꯣꯟ ꯂꯥꯛꯄꯗꯒꯤ ꯃꯍꯥꯛ ꯆꯠꯈꯤꯕꯗꯒꯤ ꯑꯃꯨꯛ ꯍꯟꯅ ꯍꯜꯂꯛꯇꯕꯅꯤ꯫" "ꯑꯣ, ꯑꯗꯨꯗꯤ ꯅꯈꯣꯏꯒꯤ ꯅꯆꯦꯅ ꯊꯕꯛ ꯇꯧꯔꯤꯕꯁꯤꯒꯤ ꯑꯣꯐꯤꯁꯀꯤ ꯕꯣꯁꯀꯤ ꯃꯃꯤꯡꯗꯤ ꯅꯈꯣꯏ ꯈꯪꯕ꯭ꯔꯣ?" "ꯏꯟꯁꯄꯦꯛꯇꯔ, ꯃꯈꯣꯏꯒꯤ ꯕꯣꯁꯀꯤ ꯃꯃꯤꯡ ꯑꯃꯅ ꯑꯕꯤꯗ ꯈꯥꯟ ꯀꯧꯕꯅꯤ, ꯑꯗꯨꯒ ꯑꯃꯅ ꯖꯩꯔꯥ꯫" "ꯑꯣ, ꯐꯔꯦ, ꯐꯔꯦ꯫ ꯑꯣꯐꯤꯁ ꯑꯁꯤꯗ ꯆꯠꯂꯒ ꯑꯩꯈꯣꯏ ꯊꯤꯖꯤꯟꯕ ꯌꯥꯕ ꯀꯔꯤꯅꯣ ꯊꯤꯖꯤꯟꯒꯦ꯫ ꯃꯊꯪ ꯃꯊꯪ ꯊꯤꯖꯤꯟꯕ ꯂꯣꯏꯔꯀꯥꯟꯗ ꯑꯩꯈꯣꯏ ꯅꯈꯣꯏꯗ ꯄꯥꯎ ꯁꯣꯏꯗꯅ ꯄꯤꯔꯛꯀꯦ꯫ ꯀꯔꯤꯝꯇ ꯋꯥꯔꯨꯅꯨ꯫ ꯃꯔꯥꯜ ꯂꯩꯕꯁꯤꯡꯗꯣ ꯁꯣꯏꯗꯅꯃꯛꯀꯤ ꯐꯥꯔꯒ ꯑꯩꯈꯣꯏꯅ ꯗꯟꯗꯤ ꯄꯤꯒꯅꯤ꯫" ꯃꯁꯤꯒꯤ ꯃꯇꯨꯡꯗ ꯄꯨꯂꯤꯁꯅ ꯑꯣꯐꯤꯁꯇ ꯆꯠꯈꯤ ꯑꯃꯗꯤ ꯖꯩꯔꯥꯒꯤ ꯅꯝꯕꯔ ꯑꯃꯗꯤ ꯑꯕꯤꯗ ꯈꯥꯟꯒꯤ ꯅꯝꯕꯔ ꯂꯧꯈꯤ꯫ ꯃꯁꯤꯒꯤ ꯃꯇꯨꯡꯗ ꯑꯕꯤꯗꯇ ꯐꯣꯟ ꯇꯧꯕ ꯃꯇꯝꯗ ꯃꯍꯥꯛꯀꯤ ꯅꯝꯕꯔ ꯑꯗꯨ ꯁ꯭ꯋꯤꯆ ꯑꯣꯐ ꯂꯩꯈꯤꯔꯝꯃꯤ꯫ "ꯑꯦ, ꯑꯕꯤꯗꯀꯤ ꯅꯝꯕꯔꯁꯤꯗꯤ ꯆꯠꯇꯦꯅ?" "ꯁꯥꯔ, ꯑꯩꯅꯁꯨ ꯇꯧꯖꯔꯕꯅꯤ꯫ ꯃꯥꯒꯤ ꯐꯣꯟꯁꯤꯗꯤ ꯁ꯭ꯋꯤꯆ ꯑꯣꯐ ꯍꯥꯏꯌꯦ, ꯁꯥꯔ꯫" "ꯐꯔꯦ, ꯑꯗꯨꯗꯤ ꯖꯩꯔꯥ ꯍꯥꯏꯔꯤꯕ ꯅꯨꯄꯤꯁꯦ ꯃꯍꯥꯛꯀꯤ ꯃꯌꯨꯝꯗ ꯗꯥꯏꯔꯦꯛ ꯆꯠꯂꯁꯤ꯫" ꯑꯁꯣꯝꯅ ꯑꯣꯐꯤꯁ ꯑꯁꯤꯗꯒꯤ ꯂꯧꯔꯛꯄ ꯑꯦꯗ꯭ꯔꯦꯁꯀꯤ ꯃꯇꯨꯡ ꯏꯟꯅ ꯖꯩꯔꯥꯒꯤ ꯌꯨꯝꯗ ꯆꯠꯈꯤꯔꯝꯃꯤ ꯑꯃꯗꯤ ꯌꯨꯝꯗ ꯊꯣꯡ ꯊꯤꯜꯂꯝꯃꯤ꯫ "ꯊꯣꯡ ꯍꯥꯡꯕꯤꯌꯣ꯫" "ꯏꯟꯁꯄꯦꯛꯇꯔ, ꯀꯔꯤ ꯂꯩꯔꯒꯦ?" "ꯅꯈꯣꯏꯒꯤ ꯑꯣꯐꯤꯁꯇ ꯊꯕꯛ ꯇꯧꯕꯤ ꯅꯨꯄꯤ ꯖꯣꯌꯥ, ꯃꯍꯥꯛ ꯂꯩꯈꯤꯗ꯭ꯔꯦ꯫ ꯄꯥꯎ ꯑꯁꯤꯗꯤ ꯁꯣꯏꯗꯅ ꯇꯥꯕꯤꯔꯝꯃꯅꯤ꯫" "ꯍꯣꯏ, ꯏꯟꯁꯄꯦꯛꯇꯔ, ꯑꯩꯈꯣꯏꯁꯨ ꯌꯥꯝꯅ ꯅꯨꯡꯉꯥꯏꯇꯦ꯫ ꯑꯗꯣ ꯑꯕꯤꯗꯀꯤ ꯐꯣꯟ ꯑꯁꯤ ꯁ꯭ꯋꯤꯆ ꯑꯣꯐ ꯂꯩꯔꯤꯁꯤ ꯀꯔꯤꯒꯤꯅꯣ?" "ꯁꯥꯔ, ꯃꯍꯥꯛꯇꯤ ꯅꯨꯃꯤꯠ 4ꯅꯤꯒꯤ ꯁꯨꯇꯤ ꯂꯧꯈꯤꯕꯅꯤ꯫ ꯃꯍꯥꯛꯀꯤ ꯃꯃꯥ ꯑꯃꯗꯤ ꯃꯄꯥꯒꯤ ꯃꯅꯥꯛꯇ ꯆꯠꯀꯅꯤ ꯍꯥꯏꯕꯅꯤ꯫" "ꯑꯣ, ꯑꯗꯨꯗꯤ ꯅꯈꯣꯏꯒꯤ ꯁ꯭ꯇꯥꯐꯁꯤꯡꯒꯤ ꯃꯆꯤꯟ ꯈꯔ ꯍꯪꯖꯒꯦ꯫" "ꯌꯥꯅꯤ, ꯏꯟꯁꯄꯦꯛꯇꯔ, ꯍꯪꯕꯤꯌꯨ꯫ ꯑꯗꯨꯒ ꯇꯉꯥꯏ ꯐꯗ꯭ꯔꯕꯗꯤ ꯑꯗꯣꯝꯁꯨ ꯑꯩꯈꯣꯏꯒ ꯑꯃꯨꯛꯇꯪ ꯎꯅꯕ ꯇꯥꯔꯦ꯫" "ꯌꯥꯅꯤ, ꯏꯟꯁꯄꯦꯛꯇꯔ꯫ ꯑꯦꯅꯤ ꯇꯥꯏꯝ꯫ ꯑꯗꯣꯝꯅ ꯗꯔꯀꯥꯔ ꯂꯩꯕ ꯃꯇꯝꯗ ꯑꯗꯨꯝ ꯍꯪꯕꯤꯔꯛꯑꯣ꯫" "ꯊꯥꯒꯠꯆꯔꯤ꯫ ꯑꯩꯈꯣꯏ ꯆꯠꯂꯨꯈꯤꯒꯦ꯫" ꯃꯁꯤꯒꯤ ꯃꯇꯨꯡꯗ ꯑꯃꯨꯛ ꯂꯥꯛꯇꯨꯅ ꯖꯣꯌꯥꯒꯤ ꯃꯃꯥ ꯑꯃꯗꯤ ꯃꯅꯥꯎꯅꯨꯄꯤꯗ ꯋꯥ ꯍꯪꯈꯤ꯫ "ꯅꯆꯥꯅꯨꯄꯤꯁꯤ ꯑꯣꯐꯤꯁꯇ ꯅꯠꯇꯕ ꯂꯩꯀꯥꯏꯁꯤꯗ ꯀꯅꯥ ꯀꯅꯥ ꯇꯤꯟꯅꯕꯒꯦ?" "ꯏꯟꯁꯄꯦꯛꯇꯔ, ꯃꯃꯥꯟꯅꯕꯤ ꯁꯕꯥꯅꯥ ꯍꯥꯏꯕ ꯑꯃꯒ ꯀꯤꯔꯟ ꯍꯥꯏꯕ ꯑꯃꯒ ꯂꯩ꯫" "ꯃꯈꯣꯏꯒꯤ ꯌꯨꯝꯗꯤ ꯀꯔꯥꯏꯋꯥꯏꯗꯅꯣ?" "ꯑꯁꯤꯒꯤ ꯌꯨꯝ ꯄꯔꯦꯡꯁꯤꯗꯅꯤ꯫" "ꯑꯩꯈꯣꯏ ꯑꯝꯇ ꯆꯪꯖꯔꯨꯈꯤꯒꯦ꯫" ꯃꯁꯤꯒꯤ ꯃꯇꯨꯡꯗ ꯀꯤꯔꯟ ꯎꯅꯔꯝꯃꯤ꯫ "ꯀꯤꯔꯟ, ꯖꯣꯌꯥꯅ ꯂꯩꯈꯤꯗꯕꯁꯤꯗꯤ ꯅꯈꯣꯏ ꯇꯥꯔꯝꯃꯅꯤ?" "ꯍꯣꯏ, ꯏꯟꯁꯄꯦꯛꯇꯔ꯫" "ꯑꯗꯣ ꯃꯍꯥꯛꯁꯤ ꯀꯅꯥꯒ ꯃꯔꯤ ꯂꯩꯅꯩ ꯍꯥꯏꯕꯁꯤꯗꯤ ꯅꯈꯣꯏꯗ ꯀꯔꯤ ꯀꯔꯤ ꯍꯥꯏꯕꯤꯔꯝꯃꯤ?" "ꯏꯟꯁꯄꯦꯛꯇꯔ, ꯃꯥꯅ ꯍꯥꯏꯕꯗꯗꯤ ꯃꯃꯤꯡꯗꯤ ꯑꯩꯈꯣꯏꯗ ꯍꯥꯏꯗꯣꯛꯇꯦ꯫ ꯑꯗꯨꯕꯨ ꯃꯍꯥꯛꯅ ꯊꯕꯛ ꯇꯧꯔꯤꯕ ꯑꯣꯐꯤꯁ ꯑꯗꯨꯗ ꯃꯤ ꯑꯃꯒ ꯃꯍꯥꯛꯀ ꯃꯔꯤ ꯂꯩꯅꯩ ꯍꯥꯏꯕꯁꯦ ꯑꯩꯈꯣꯏꯗ ꯍꯥꯏꯔꯝꯃꯤ꯫ ꯑꯗꯨꯕꯨ ꯑꯩꯗꯤ ꯃꯤ ꯑꯗꯨ ꯀꯅꯥꯅꯣ ꯍꯥꯏꯕꯗꯤ ꯈꯪꯗꯦ꯫" "ꯑꯣ, ꯑꯗꯨꯗꯤ ꯅꯪꯒꯁꯨ ꯇꯤꯟꯅꯕ, ꯖꯣꯌꯥꯒꯁꯨ ꯇꯤꯟꯅꯕ ꯁꯕꯅꯥꯒꯤ ꯃꯌꯨꯝꯗꯤ?" "ꯁꯥꯔ, ꯃꯥꯒꯤ ꯃꯌꯨꯝꯁꯨ ꯑꯁꯤ ꯅꯛꯅ ꯂꯩꯔꯦ꯫" "ꯌꯥꯝꯅ ꯐꯔꯦ꯫ ꯑꯗꯨ ꯋꯥꯐꯝ ꯑꯁꯤ ꯁꯕꯅꯥꯁꯨ ꯈꯪꯉꯝꯃꯣꯏꯗ꯭ꯔꯣ?" "ꯏꯟꯁꯄꯦꯛꯇꯔ, ꯁꯕꯅꯥꯗꯁꯨ ꯑꯩꯉꯣꯟꯗ ꯍꯥꯏꯔꯤꯕ ꯁꯨꯃꯥꯏꯅ ꯑꯗꯨꯝ ꯍꯥꯏ꯫ ꯑꯗꯨꯕꯨ ꯁꯕꯅꯥꯗꯣ ꯉꯔꯥꯡꯗꯒꯤ ꯖꯣꯌꯥ ꯂꯩꯇ꯭ꯔꯦ ꯍꯥꯏꯕꯗꯒꯤ ꯃꯍꯥꯛ ꯀꯞꯇꯨꯅ ꯑꯗꯨꯃꯛ ꯂꯩ꯫ ꯅꯈꯣꯏꯅ ꯍꯧꯖꯤꯛ ꯎꯅꯗꯨꯅ ꯃꯉꯣꯟꯗ ꯋꯥꯔꯤ ꯁꯥꯕ ꯃꯇꯝꯗ ꯑꯩ ꯋꯥ ꯉꯥꯡꯕ ꯉꯝꯒꯅꯤ ꯊꯥꯖꯗꯦ꯫ ꯑꯩꯈꯣꯏ ꯑꯍꯨꯝ ꯌꯥꯝꯅ ꯂꯨꯅ ꯇꯤꯟꯅꯕꯅꯤ꯫ ꯑꯗꯨꯕꯨ ꯖꯣꯌꯥꯅ ꯁꯨꯝꯅ ꯂꯩꯈꯤꯗ꯭ꯔꯦ, ꯃꯍꯥꯛꯀꯤ ꯃꯁꯥꯗꯨ ꯃꯩ ꯊꯥꯗꯣꯛꯄꯤꯔꯝꯃꯦ ꯇꯥꯕꯗ ꯀꯞꯇꯨꯅ ꯑꯗꯨꯃꯛ ꯂꯩꯔꯤ꯫" "ꯑꯣ, ꯐꯔꯦ꯫ ꯁꯣꯏꯗꯅꯃꯛꯀꯤ ꯑꯩꯈꯣꯏ ꯑꯇꯣꯞꯄ ꯇꯥꯟꯖꯥ ꯑꯃꯗ ꯎꯅꯔꯒꯦ꯫ ꯑꯗꯨꯕꯨ ꯊꯥꯒꯠꯆꯔꯤ ꯄꯨꯂꯤꯁꯇ ꯀꯣꯑꯣꯄꯔꯦꯁꯟ ꯄꯤꯕꯤꯕꯁꯤꯒꯤꯗꯃꯛ꯫ ꯑꯗꯨꯒ ꯀꯔꯤꯒꯨꯝꯕ ꯆꯤꯡꯅꯕ ꯌꯥꯕ ꯋꯥꯐꯝ ꯂꯩꯔꯗꯤ ꯑꯩꯈꯣꯏꯗ ꯍꯦꯛꯇ ꯄꯥꯎ ꯄꯤꯕꯤꯔꯛꯑꯣ꯫ ꯁꯦ, ꯁꯤ ꯑꯩꯈꯣꯏ ꯄꯨꯂꯤꯁ ꯁ꯭ꯇꯦꯁꯟꯒꯤ ꯅꯝꯕꯔꯅꯤ꯫ ꯁꯤꯗ ꯍꯦꯛꯇ ꯄꯥꯎ ꯄꯤꯕꯤꯔꯛꯑꯣ꯫" "ꯐꯅꯤ ꯏꯟꯁꯄꯦꯛꯇꯔ, ꯁꯣꯏꯗꯅ ꯍꯥꯏꯖꯔꯛꯀꯦ꯫" ꯃꯁꯤꯒꯤ ꯃꯇꯨꯡꯗ ꯑꯣꯐꯤꯁ ꯑꯗꯨꯒꯤ ꯃꯦꯗꯥꯝ ꯖꯩꯔꯥꯒꯤ ꯃꯅꯥꯛꯇ ꯑꯃꯨꯛ ꯆꯠꯈꯤ꯫ "ꯃꯦꯗꯥꯝ ꯖꯩꯔꯥ꯫" "ꯍꯥꯏꯕꯤꯌꯨ ꯏꯟꯁꯄꯦꯛꯇꯔ꯫" "ꯅꯈꯣꯏꯒꯤ ꯑꯣꯐꯤꯁ ꯑꯁꯤꯗ ꯊꯕꯛ ꯇꯧꯕ ꯃꯤ ꯑꯃꯒ ꯖꯣꯌꯥꯒ ꯃꯔꯤ ꯂꯩꯅꯩ ꯍꯥꯏꯕꯁꯦ ꯑꯩꯈꯣꯏ ꯈꯪꯉꯤ꯫ ꯑꯗꯣꯝ ꯈꯪꯕꯤꯕ꯭ꯔꯥ? ꯅꯈꯣꯏꯒꯤ ꯑꯣꯐꯤꯁꯁꯤꯗ ꯊꯕꯛ ꯇꯧꯃꯤꯟꯅꯕ ꯖꯣꯌꯥꯒ ꯃꯔꯤ ꯂꯩꯅꯕ ꯅꯨꯄꯥꯁꯤ ꯀꯅꯥꯅꯣ?" "ꯑꯗꯨꯗꯤ ꯑꯩꯈꯣꯏ ꯈꯪꯗꯦꯅ꯫ ꯃꯗꯨꯗꯤ it's note impossible. ꯃꯗꯨ ꯑꯣꯏꯊꯣꯛꯄ ꯌꯥꯔꯣꯏ꯫ ꯃꯔꯤ ꯂꯩꯅꯔꯝꯕ ꯇꯥꯔꯒꯁꯨ ꯑꯩ ꯁꯣꯏꯗꯅ ꯈꯪꯒꯅꯤ꯫ ꯃꯥꯗꯤ ꯊꯕꯛ ꯌꯥꯝꯅ ꯐꯕꯅꯤ, ꯃꯊꯧ ꯃꯁꯛ ꯌꯥꯝꯅ ꯈꯪꯕꯅꯤ꯫ ꯑꯗꯨꯒ ꯖꯣꯌꯥꯁꯨ ꯊꯕꯛ ꯑꯁꯦ ꯃꯐꯝ ꯑꯁꯤꯗ ꯑꯩꯅ ꯍꯥꯞꯈꯤꯕꯅꯤ, ꯀꯅꯥꯃꯠꯇꯅ ꯍꯥꯞꯄ ꯅꯠꯇꯦ꯫ ꯃꯥꯒꯤ ꯗꯤꯁꯤꯄ꯭ꯂꯤꯟ ꯌꯥꯝꯅ ꯐꯕ, ꯊꯕꯛꯇ ꯃꯄꯨꯛꯅꯤꯡ ꯆꯪꯕ, ꯃꯍꯥꯛꯅ ꯉꯁꯤ ꯐꯥꯎꯕ ꯑꯩꯈꯣꯏ ꯀꯅꯥꯃꯠꯇꯗ ꯇꯧꯔꯝꯕ ꯂꯩꯇꯦ꯫ ꯃꯍꯥꯛꯀꯤ ꯊꯧꯗꯣꯛꯁꯦ ꯑꯩꯈꯣꯏꯁꯨ ꯌꯥꯝꯅ ꯅꯨꯡꯉꯥꯏꯇꯦ꯫ ꯑꯗꯨꯕꯨ ꯃꯦꯗꯥꯝ, ꯑꯗꯣꯝꯒꯤ ꯑꯣꯐꯤꯁ ꯑꯁꯤꯗ ꯂꯩꯕ ꯃꯤ ꯑꯃꯒ ꯖꯣꯌꯥꯒ ꯃꯔꯤ ꯂꯩꯅꯩ ꯍꯥꯏꯕ ꯋꯥꯐꯝꯁꯦ, ꯃꯁꯤꯗꯤ ꯑꯆꯨꯝꯕ ꯋꯥꯐꯝꯅꯤ꯫ ꯃꯦꯗꯥꯝꯅ ꯈꯪꯕꯤꯗꯕꯒꯤꯗꯤ ꯈꯪꯗ꯭ꯔꯦ, ꯑꯗꯨꯕꯨ ꯑꯩꯈꯣꯏ ꯂꯦꯝꯅ ꯇꯣꯛꯏ꯫ ꯃꯔꯥꯜ ꯂꯩꯕꯗꯨ ꯀꯅꯥꯅꯣ ꯍꯥꯏꯕꯗꯨ ꯐꯥꯔꯒ ꯁꯣꯏꯗꯅꯃꯛꯀꯤ ꯗꯟꯗꯤ ꯄꯤꯒꯅꯤ꯫ ꯏꯟꯁꯄꯦꯛꯇꯔ, ꯃꯗꯨꯃꯛ ꯍꯣꯠꯅꯕꯤꯌꯨ꯫ ꯇꯁꯦꯡꯅꯃꯛꯀꯤ ꯀꯔꯤꯒꯨꯝꯕ ꯑꯩꯈꯣꯏꯒꯤ ꯃꯔꯛꯁꯤꯗ ꯌꯥꯎꯔꯝꯕ ꯇꯥꯔꯒꯁꯨ ꯗꯟꯗꯤ ꯄꯤꯕꯤꯕꯗ ꯀꯔꯤꯝꯇ ꯀꯥꯏꯕ ꯂꯩꯇꯦ꯫ ꯑꯔꯥꯟꯕ ꯍꯥꯏꯕꯁꯤꯗꯤ ꯑꯔꯥꯟꯕꯅꯤ꯫ ꯃꯥꯅ ꯃꯥꯅ ꯇꯧꯔꯨꯕꯒꯤ ꯃꯗꯨꯒꯤ ꯃꯍꯩ ꯐꯪꯖꯕ ꯇꯥꯕꯅꯤ꯫ ꯌꯥꯝꯅ ꯐꯔꯦ꯫ ꯑꯗꯨꯗꯤ ꯑꯩꯈꯣꯏ ꯑꯃꯨꯛ ꯆꯠꯆꯔꯨꯈꯤꯒꯦ꯫ ꯃꯁꯤꯒꯤ ꯃꯇꯨꯡꯗ ꯑꯕꯤꯗ ꯈꯥꯟ ꯌꯥꯝꯅ ꯀꯟꯅ ꯊꯤꯔꯛꯈꯤꯔꯝꯃꯤ꯫ ꯃꯁꯤꯒꯤ ꯃꯇꯨꯡꯗ ꯑꯃꯨꯛ ꯃꯍꯥꯛꯀꯤ ꯑꯦꯗ꯭ꯔꯦꯁ ꯑꯗꯨꯗ ꯄꯨꯂꯤꯁ ꯂꯥꯛꯈꯤ ꯑꯃꯗꯤ ꯑꯕꯤꯗꯀꯤ ꯃꯃꯥ ꯃꯄꯥ ꯎꯅꯈꯤ꯫ ꯀꯩꯅꯣꯝꯇ ꯍꯪꯖꯒꯦ, ꯑꯕꯤꯗꯄꯨ ꯂꯩꯕ꯭ꯔꯣ? ꯏꯟꯁꯄꯦꯛꯇꯔ, ꯃꯥꯗꯤ ꯁꯤꯗꯒꯤ ꯍꯥꯏꯗ꯭ꯔꯕꯥꯗꯀꯤ ꯃꯐꯝ ꯑꯃꯗ ꯆꯠꯈ꯭ꯔꯦꯅꯦ꯫ ꯉꯔꯥꯡ ꯐꯥꯎꯗꯤ ꯂꯩꯔꯝꯕꯅꯤ꯫ ꯃꯣꯏꯒꯤ ꯑꯣꯐꯤꯁꯇ ꯊꯕꯛ ꯇꯧꯃꯤꯟꯅꯕꯤ ꯅꯨꯄꯤ ꯑꯃ ꯂꯩꯇ꯭ꯔꯦ ꯍꯥꯏꯕ꯭ꯔꯥ ꯀꯩꯅꯣ? ꯄꯥꯎ ꯑꯗꯨ ꯃꯍꯥꯛꯁꯨ ꯇꯥꯈ꯭ꯔꯕꯅꯤ꯫ ꯑꯣ, ꯅꯨꯃꯤꯠ 4ꯅꯤꯒꯤ ꯁꯨꯇꯤ ꯂꯧꯏ ꯍꯥꯏꯅ ꯇꯥꯏ꯫ ꯅꯍꯥꯟ ꯃꯈꯩ ꯁꯤꯗ ꯂꯩꯕ꯭ꯔꯣ ꯃꯥꯕꯣ? ꯍꯣꯏ, ꯏꯟꯁꯄꯦꯛꯇꯔ, ꯅꯍꯥꯟꯈꯩ ꯃꯥ ꯁꯤꯗ ꯂꯩꯌꯦ꯫ ꯐꯔꯦ, ꯐꯔꯦ, ꯑꯗꯨꯗꯤ ꯑꯩꯈꯣꯏ ꯑꯃꯨꯛ ꯆꯠꯂꯨꯈꯤꯒꯦ꯫ ꯑꯁꯨꯝꯅ ꯂꯥꯛꯂꯤꯕ ꯄꯨꯂꯤꯁꯀꯤ ꯇꯤꯝ ꯑꯗꯨꯅ ꯑꯃꯨꯛ ꯀꯦꯁ ꯑꯁꯤ ꯄꯥꯏꯔꯤꯕ ꯄꯨꯂꯤꯁ ꯑꯣꯐꯤꯁꯥꯔ ꯑꯗꯨꯗ ꯐꯣꯟ ꯇꯧꯔꯛꯈꯤ꯫ ꯁꯥꯔ, ꯑꯕꯤꯗꯀꯤ ꯃꯃꯥ ꯃꯄꯥ ꯎꯅꯔꯦ꯫ ꯉꯁꯤ ꯅꯣꯡꯃ ꯅꯤꯅꯤ ꯃꯍꯥꯛ ꯃꯐꯝ ꯑꯁꯤꯗ ꯂꯩꯔꯝꯃꯦ ꯍꯥꯏ, ꯁꯥꯔ꯫ ꯑꯗꯨꯒ ꯍꯥꯏꯗ꯭ꯔꯕꯥꯗꯀꯤ ꯃꯐꯝ ꯑꯃꯗ ꯊꯕꯛ ꯑꯃ ꯆꯠꯀꯅꯤ ꯍꯥꯏꯗꯨꯅ ꯆꯠꯈ꯭ꯔꯦ, ꯁꯥꯔ꯫ ꯌꯥꯝꯅ ꯐꯔꯦ꯫ ꯃꯐꯝ ꯑꯗꯣ ꯐꯤꯖꯝ ꯁꯦꯠꯂꯒ ꯏꯃꯨꯡ ꯑꯗꯨꯗ ꯇꯧꯔꯤꯕ ꯑꯦꯛꯇꯤꯚꯤꯇꯤꯁꯁꯤꯡꯗꯨ ꯌꯦꯡꯉꯨ꯫ ꯑꯗꯨꯒ ꯃꯐꯝ ꯑꯗꯨꯗ ꯑꯕꯤꯗ ꯂꯥꯛꯑꯦ ꯍꯥꯏꯔꯒꯗꯤ ꯑꯩꯈꯣꯏꯗ ꯄꯥꯎ ꯄꯤꯔꯛꯎ꯫ ꯃꯍꯥꯛꯄꯨ ꯐꯥꯔꯒ ꯀꯦꯁ ꯑꯁꯤꯒꯤ ꯃꯇꯥꯡꯗ ꯋꯥꯍꯪ ꯄꯥꯎꯍꯪꯒꯗꯕ ꯂꯩ꯫ ꯐꯅꯤ, ꯁꯥꯔ꯫ ꯃꯁꯤꯒꯤ ꯃꯇꯨꯡꯗ ꯄꯨꯂꯤꯁ ꯑꯣꯐꯤꯁꯥꯔꯗꯨꯅ, ꯁꯨꯙꯤꯔ꯫ ꯁꯥꯔ꯫ CDRꯒꯤ ꯔꯤꯄꯣꯔꯠ ꯂꯩꯔꯕ? ꯁꯥꯔ, ꯀꯣꯜ ꯗꯤꯇꯦꯜꯁ ꯔꯦꯀꯣꯔꯗꯀꯤ ꯔꯤꯄꯣꯔꯠ ꯄꯨꯝꯅꯃꯛ ꯂꯩꯔꯦ꯫ ꯁꯥꯔ, ꯋꯥꯐꯝ ꯑꯃꯇꯪꯗꯤ꯫ ꯀꯔꯤ? ꯖꯣꯌꯥꯒꯤ ꯃꯍꯥꯛꯀꯤ ꯃꯣꯕꯥꯏꯜ ꯐꯣꯟꯗ ꯑꯊꯦꯡꯕꯗ ꯂꯥꯛꯈꯤꯕ ꯀꯣꯜ ꯑꯗꯣ ꯅꯨꯃꯤꯠ ꯑꯗꯨꯒꯤ ꯅꯨꯡꯊꯤꯜ ꯄꯨꯡ 4 ꯇꯥꯕꯗꯁꯨ ꯀꯣꯜ ꯂꯥꯛꯑꯝꯃꯤ꯫ ꯑꯗꯨꯕꯨ ꯁꯥꯔ, ꯁꯤꯝ ꯑꯁꯤꯒꯤ ꯂꯩꯔꯤꯕ ꯃꯃꯤꯡ ꯑꯁꯤꯗꯤ ꯐꯦꯛꯅꯤ꯫ ꯑꯗꯨꯒ ꯁꯤꯝ ꯑꯁꯤꯅ ꯁꯤꯖꯤꯟꯅꯔꯤꯕ ꯐꯣꯟ ꯑꯗꯨꯁꯨ ꯏꯅꯧ ꯅꯧꯅ ꯂꯩꯕ ꯐꯣꯟ ꯑꯃꯈꯛꯅꯤ ꯁꯥꯔ꯫ ꯍꯥꯏꯕꯗꯤ ꯑꯇꯣꯞꯄ ꯁꯤꯝ ꯑꯃꯠꯇ ꯍꯥꯞꯇ꯭ꯔꯤ꯫ ꯁꯤꯝ ꯑꯁꯤꯒ ꯐꯣꯟ ꯑꯁꯤꯒ ꯅꯣꯡꯃꯇꯗ ꯁꯤꯖꯤꯟꯅꯕ ꯑꯗꯨꯒꯨꯝꯕ ꯐꯣꯟꯅꯤ ꯁꯥꯔ꯫ IMEI ꯅꯝꯕꯔꯁꯦ ꯁꯥꯔ, ꯍꯥꯡꯕ ꯀꯨꯏꯗ꯭ꯔꯤ꯫ ꯑꯦꯛꯇꯤꯚ ꯑꯣꯏꯕꯁꯤ ꯉꯁꯤ ꯅꯨꯃꯤꯠ 4-5ꯅꯤꯗ ꯉꯥꯏꯔꯤ꯫ ꯑꯣ, ꯁꯨꯙꯤꯔ꯫ ꯁꯥꯔ, ꯖꯣꯌꯥꯕꯨ ꯌꯥꯝꯅ ꯃꯨꯟꯅ ꯈꯪꯕ ꯃꯤ ꯑꯃꯈꯛ ꯑꯣꯏꯒꯅꯤ꯫ ꯖꯣꯌꯥꯗ ꯑꯅꯤꯔꯛ ꯀꯣꯜ ꯇꯧꯔꯛꯄꯗ ꯖꯣꯌꯥꯅ ꯄꯥꯏꯈꯠꯂꯤꯕ, ꯋꯥꯔꯤ ꯁꯥꯟꯅꯔꯤꯕꯗꯨꯅꯗꯤ ꯖꯣꯌꯥꯅ ꯃꯤ ꯑꯗꯣ ꯃꯁꯛ ꯃꯨꯟꯅ ꯈꯪꯕ ꯃꯤ ꯑꯃ ꯑꯣꯏꯔꯝꯒꯅꯤ꯫ ꯃꯁꯤꯃꯛꯅꯁꯨ ꯃꯤ ꯑꯗꯨꯅ ꯖꯣꯌꯥꯕꯨ ꯀꯧꯊꯣꯛꯄ ꯃꯇꯝꯗ ꯑꯔꯨꯕ ꯍꯥꯏꯕꯗꯨ ꯑꯣꯏꯔꯝꯃꯣꯏ꯫ ꯑꯗꯨ ꯑꯣꯏꯔꯕꯗꯤ ꯑꯣꯐꯤꯁ ꯑꯁꯤꯗ ꯊꯕꯛ ꯇꯧꯕ ꯃꯤ ꯑꯃ, ꯑꯣꯐꯤꯁ ꯑꯁꯤꯗ ꯂꯧ ꯇꯨꯅꯕ ꯌꯥꯎꯕ ꯃꯤ ꯑꯃ ꯁꯣꯏꯗꯅꯃꯛꯀꯤ ꯑꯣꯏꯔꯝꯒꯅꯤ ꯈꯜꯂꯤ꯫ ꯁꯥꯔ, ꯑꯩꯅ ꯈꯟꯕꯗꯁꯨ ꯃꯗꯨꯃꯛ ꯃꯥꯜꯂꯤ꯫ ꯃꯁꯤꯒꯤ ꯃꯇꯨꯡꯗ ꯃꯃꯥꯟꯅꯕꯤ ꯀꯤꯔꯟꯅ ꯄꯨꯂꯤꯁꯇ ꯐꯣꯟ ꯇꯧꯔꯛꯈꯤ꯫ ꯁꯥꯔ, ꯀꯩꯅꯣꯝꯇ ꯍꯥꯏꯖꯒꯦ꯫ ꯀꯤꯔꯟ, ꯀꯔꯤ ꯂꯩꯔꯦ? ꯁꯥꯔ, ꯉꯔꯥꯡ ꯅꯍꯥꯟꯗꯒꯤ ꯁꯕꯅꯥꯗꯨ ꯋꯥ ꯉꯥꯡꯕ ꯉꯝꯗꯕꯗꯨ, ꯃꯍꯥꯛ ꯀꯔꯤꯒꯨꯝꯕ ꯈꯔ ꯈꯪꯉꯦ ꯍꯥꯏ꯫ ꯁꯥꯔꯗ ꯀꯔꯤꯒꯨꯝꯕ ꯈꯔ ꯍꯥꯏꯅꯤꯡ ꯃꯥꯜꯂꯦ꯫ ꯐꯣꯟꯗꯣ ꯃꯉꯣꯟꯗ ꯄꯤꯌꯨ꯫ ꯍꯣꯏ, ꯁꯥꯔ꯫ ꯁꯦ, ꯄꯥꯏꯌꯨ꯫ ꯁꯕꯅꯥ, ꯅꯪꯅ ꯈꯪꯕ ꯄꯨꯝꯅꯃꯛ ꯍꯥꯏꯌꯨ꯫ ꯁꯥꯔ, ꯑꯣꯐꯤꯁ ꯑꯗꯨꯗ ꯊꯕꯛ ꯇꯧꯕ ꯑꯕꯤꯗ ꯈꯥꯟ ꯍꯥꯏꯕꯗꯣ, ꯑꯗꯨꯒ ꯖꯣꯌꯥꯒ ꯃꯔꯤ ꯂꯩꯅꯕꯅꯤ꯫ ꯋꯥꯠ? ꯁꯥꯕ, ꯋꯥꯐꯝ ꯑꯁꯤ ꯑꯩꯒꯤ ꯏꯃꯥꯟꯅꯕꯤ ꯖꯣꯌꯥꯅ ꯑꯩꯉꯣꯟꯗ ꯍꯥꯏꯔꯝꯕꯅꯤ꯫ ꯐꯔꯦ ꯁꯕꯅꯥ, ꯅꯉꯣꯟꯗ ꯍꯥꯏꯗꯣꯛꯂꯤꯕ ꯋꯥꯐꯝꯁꯤ ꯃꯍꯥꯛꯀꯤ ꯃꯃꯥ ꯑꯃꯗꯤ ꯃꯅꯥꯎꯅꯨꯄꯤꯗꯗꯤ ꯋꯥꯐꯝ ꯑꯁꯤ ꯃꯍꯥꯛꯅ ꯍꯥꯏꯔꯝꯕ ꯖꯥꯠꯂꯥ? ꯏꯟꯁꯄꯦꯛꯇꯔ, ꯋꯥꯐꯝ ꯑꯁꯤ ꯑꯩꯅ ꯃꯥꯒ ꯋꯥꯔꯤ ꯁꯥꯟꯅꯩ꯫ ꯋꯥꯔꯤ ꯁꯥꯟꯅꯕ ꯃꯇꯝꯗ ꯑꯁꯨꯝꯅ ꯍꯥꯏ, "ꯀꯩꯅꯣ ꯖꯣꯌꯥ, ꯅꯈꯣꯏꯒꯤ ꯕꯣꯁꯀꯔꯣ ꯅꯪꯒ ꯃꯔꯤ ꯂꯩꯅꯩ ꯍꯥꯏꯁꯤꯕꯣ?" "ꯃꯥꯅꯦ ꯁꯕꯅꯥ꯫ ꯑꯗꯣ ꯑꯣꯐꯤꯁꯇ ꯊꯕꯛ ꯁꯨꯃꯥꯏꯅ ꯇꯧꯔꯒ ꯕꯣꯁꯀ ꯃꯔꯤ ꯂꯩꯅꯕꯁꯤ ꯌꯥꯝꯅ ꯆꯦꯛꯁꯤꯜꯂꯨꯀꯣ꯫ ꯁꯕꯅꯥ, ꯑꯩꯅ ꯍꯧꯔꯨꯕ ꯅꯠꯇꯦ꯫ ꯑꯩꯉꯣꯟꯗ ꯅꯨꯡꯁꯤ ꯅꯨꯡꯁꯤ ꯍꯥꯏꯔꯛꯄ ꯌꯥꯝ ꯀꯨꯏꯔꯕꯅꯤ꯫ ꯑꯩꯅ ꯁꯨꯡꯌꯥ ꯌꯥꯗꯕꯅꯤ꯫ ꯑꯗꯣ ꯍꯧꯖꯤꯛꯇꯤ ꯏꯕꯥꯅꯤ ꯅꯨꯡꯁꯤꯅꯔꯦ꯫ ꯑꯗꯨ ꯖꯣꯌꯥ, ꯅꯪ ꯋꯥꯐꯝꯁꯤ ꯏꯃꯥꯒ ꯑꯃꯗꯤ ꯅꯪꯒꯤ ꯅꯅꯥꯎꯅꯨꯄꯤꯗ ꯋꯥꯁꯦ ꯍꯥꯏꯔꯕ꯭ꯔꯣ?" "ꯍꯥꯏꯗ꯭ꯔꯤ, ꯍꯥꯏꯗ꯭ꯔꯤ꯫ ꯃꯔꯝꯗꯤ ꯑꯩ ꯏꯅꯥꯎꯅꯨꯄꯤ ꯁꯦꯝꯕ ꯂꯣꯏꯈꯤꯅꯤ꯫ ꯑꯗꯨꯒ ꯏꯃꯨꯡꯁꯤꯒꯤꯁꯨ ꯑꯩ ꯐꯤꯕꯝ ꯑꯃ ꯇꯥꯅꯅꯕ ꯁꯦꯝꯃꯝꯈꯤꯅꯤ꯫" "ꯑꯣ, ꯁꯕꯅꯥ, ꯋꯥꯐꯝꯁꯤꯕꯨꯗꯤ ꯑꯕꯤꯠꯅꯁꯨ ꯑꯗꯨꯝ ꯍꯥꯏ꯫ ꯑꯩꯒꯤ ꯐꯤꯕꯝ ꯇꯥꯗ꯭ꯔꯤꯐꯥꯎꯗꯤ ꯃꯥ ꯀꯔꯤꯝꯇ ꯍꯥꯏꯔꯣꯏ꯫ ꯑꯗꯣ ꯑꯩꯅ ꯅꯉꯣꯟꯗ ꯍꯥꯏꯔꯤꯕ ꯋꯥꯁꯦ ꯃꯤ ꯀꯅꯥꯝꯇ ꯍꯥꯏꯗꯣꯛꯄꯤꯒꯅꯣꯕ, ꯄ꯭ꯂꯤꯖ꯫ ꯀꯅꯥꯝꯇ ꯈꯪꯍꯟꯒꯅꯨ꯫ ꯀꯤꯔꯟꯗꯁꯨ ꯍꯥꯏꯔꯨꯅꯣꯕ꯫ ꯍꯌꯦꯡꯋꯥꯏ ꯁꯔꯄ꯭ꯔꯥꯏꯖ ꯑꯣꯏꯅ ꯍꯥꯏꯁꯦ꯫ ꯑꯩꯒꯤ ꯐꯤꯕꯝ ꯆꯥꯔꯕ ꯃꯇꯝ, ꯏꯅꯥꯎꯅꯨꯄꯤꯒꯤ ꯃꯍꯩ ꯃꯁꯤꯡ ꯇꯝꯕ ꯂꯣꯏꯔꯕ ꯃꯇꯝ, ꯑꯩꯒꯤ ꯈꯔ ꯃꯑꯣꯡ ꯇꯥꯕ ꯃꯇꯝꯗꯣ, ꯑꯗꯨꯀꯥꯟꯗꯨꯗ ꯑꯩ ꯃꯌꯥꯝ ꯄꯨꯝꯅꯃꯛꯇ ꯈꯪꯍꯟꯒꯦꯕ꯫" "ꯑꯣꯀꯦ, ꯑꯣꯀꯦ, ꯀꯩꯁꯨ ꯀꯥꯏꯗꯤꯌꯦ꯫ ꯑꯩꯕꯨꯗꯤ ꯍꯥꯏꯗꯣꯛꯑꯣꯏꯗ꯫" ꯑꯁꯨꯝꯅ ꯍꯥꯏꯔꯝꯃꯤ, ꯏꯟꯁꯄꯦꯛꯇꯔ꯫ ꯑꯣ, Thank you, ꯁꯕꯅꯝ꯫ ꯋꯥꯐꯝ ꯑꯁꯤꯃ ꯅꯪꯅ ꯈꯪꯕꯤꯔꯝꯕ ꯑꯃꯗꯤ ꯑꯩꯈꯣꯏꯗ ꯍꯥꯏꯕꯤꯔꯛꯄꯁꯤꯒꯤꯗꯃꯛ꯫ ꯋꯥꯐꯝ ꯑꯁꯤ ꯈꯪꯂꯕꯅꯤꯅ ꯀꯔꯤꯒꯨꯝꯕ ꯈꯔꯗꯤ ꯁꯣꯏꯗꯅ ꯐꯪꯉꯒꯅꯤ꯫ Thank you, ꯁꯕꯅꯝ꯫" ꯑꯁꯨꯝꯅ ꯍꯥꯏꯈꯤꯔꯝꯃꯤ꯫ ꯑꯃꯔꯣꯝꯗ ꯑꯕꯤꯗ ꯇ꯭ꯔꯦꯟ ꯇꯣꯡꯗꯨꯅ ꯃꯍꯥꯛ ꯍꯥꯏꯗ꯭ꯔꯕꯥꯗꯇꯒꯤ ꯍꯜꯂꯛꯈꯤ꯫ ꯂꯩꯅꯔꯤꯕ ꯃꯔꯤ ꯑꯁꯤ ꯑꯣꯐꯤꯁꯇ ꯂꯩꯕ ꯃꯤꯑꯣꯏꯁꯤꯡ ꯈꯪꯈꯤꯗꯦ ꯑꯃꯗꯤ ꯖꯣꯌꯥꯒꯤ ꯃꯃꯥ ꯑꯃꯗꯤ ꯃꯅꯥꯎꯅꯨꯄꯤꯁꯨ ꯈꯪꯍꯟꯈꯤꯗꯦ꯫ ꯂꯩꯅꯔꯤꯕ ꯃꯔꯤ ꯑꯁꯤ ꯈꯪꯍꯟꯗꯕꯁꯤꯅ ꯊꯣꯛꯂꯤꯕ ꯊꯧꯗꯣꯛ ꯑꯁꯤꯒ ꯀꯔꯤ ꯃꯔꯤ ꯂꯩꯅꯔꯛꯀꯗꯧꯔꯤꯕ? ꯃꯈꯥ ꯇꯥꯅ ꯑꯃꯨꯛ ꯇꯥꯃꯤꯟꯅꯁꯤ꯫ ꯃꯁꯤꯒꯤ ꯃꯇꯨꯡꯗ ꯄꯨꯂꯤꯁꯅ ꯑꯃꯨꯛ ꯄꯣꯁꯃꯣꯔꯇꯦꯝ ꯇꯧꯕ ꯗꯣꯛꯇꯔ ꯑꯗꯨ ꯑꯃꯨꯛꯀ ꯍꯟꯅ ꯎꯅꯔꯝꯃꯤ꯫ ꯗꯣꯛꯇꯔ, ꯖꯣꯌꯥꯒꯤ ꯃꯍꯥꯛꯀꯤ ꯃꯁꯥꯁꯤ ꯅꯨꯃꯤꯠ ꯑꯁꯤꯗ ꯁꯦꯛꯁꯨꯑꯦꯜ ꯑꯦꯁꯣꯜꯠ ꯆꯠꯊꯈꯤꯗ꯭ꯔꯕꯁꯨ, ꯍꯥꯟꯅ ꯑꯦꯕꯣꯔꯁꯟ ꯇꯧꯈꯤꯕꯒꯨꯝꯕ ꯅꯠꯇ꯭ꯔꯒ ꯁꯦꯛꯁꯨꯑꯦꯂꯤ ꯑꯦꯛꯇꯤꯚ ꯑꯣꯏꯕꯒꯨꯝꯕ ꯀꯔꯤ ꯀꯔꯤ ꯂꯩꯕꯤꯕꯒꯦ? ꯏꯟꯁꯄꯦꯛꯇꯔ, ꯑꯗꯨꯒꯨꯝꯕ ꯁꯥꯏꯟ ꯑꯃꯠꯇ ꯂꯩꯇꯦ꯫ ꯅꯨꯄꯤꯁꯦ ꯍꯥꯟꯅ ꯃꯤꯔꯣꯟꯈꯤꯗꯦ, ꯑꯦꯕꯣꯔꯁꯟꯁꯨ ꯇꯧꯈꯤꯗꯦ, ꯑꯗꯨꯒ ꯁꯦꯛꯁꯨꯑꯦꯂꯤ ꯃꯍꯥꯛ ꯑꯦꯛꯇꯤꯚꯁꯨ ꯑꯣꯏꯗꯦ꯫ ꯑꯣ, ꯗꯣꯛꯇꯔ, ꯌꯥꯝ ꯅꯨꯡꯉꯥꯏꯖꯔꯦ ꯋꯥꯐꯝꯁꯤꯃ ꯈꯪꯕꯗ꯫ ꯑꯁꯨꯝꯅ ꯄꯨꯂꯤꯁꯅ ꯀꯦꯁ ꯑꯁꯤꯗ ꯑꯣꯐꯤꯁ ꯑꯗꯨꯗ ꯊꯕꯛ ꯇꯧꯕ ꯕꯣꯁ ꯑꯗꯨꯒ ꯃꯔꯤ ꯂꯩꯅꯩ ꯍꯥꯏꯕꯅ ꯀꯔꯤꯒꯨꯝꯕ ꯈꯔ ꯆꯤꯡꯅꯕ ꯂꯩꯒꯗ꯭ꯔꯥ, ꯀꯔꯤꯒꯨꯝꯕ ꯃꯔꯤ ꯐꯠꯇꯕꯗꯒꯤ ꯊꯧꯗꯣꯛ ꯑꯁꯤ ꯑꯕꯤꯗ ꯈꯥꯟꯅ ꯆꯠꯊꯔꯤꯕ꯭ꯔꯥ ꯍꯥꯏꯕ ꯄꯨꯂꯤꯁꯅ ꯌꯦꯡꯊꯣꯛꯈꯤꯔꯝꯃꯤ꯫ ꯑꯗꯨꯕꯨ ꯆꯤꯡꯅꯕ ꯀꯔꯤꯒꯨꯝꯕ ꯁꯥꯏꯟ ꯑꯃꯠꯇ ꯐꯪꯈꯤꯔꯝꯗꯦ꯫ ꯑꯃꯔꯣꯝꯗ ꯃꯃꯥ ꯑꯃꯗꯤ ꯃꯅꯥꯎꯅꯨꯄꯤ ꯌꯥꯝꯅ ꯀꯞꯆꯈꯤ꯫ ꯀꯅꯥꯅ ꯀꯔꯤꯒꯤꯗꯃꯛꯇ ꯖꯣꯌꯥꯕꯨ ꯍꯥꯠꯂꯤꯕ ꯈꯪꯕ ꯉꯝꯈꯤꯗꯦ꯫ ꯏꯃꯨꯡ ꯑꯁꯤꯕꯨ ꯍꯤꯡꯅꯅꯕꯒꯤꯗꯃꯛ ꯃꯍꯥꯛꯅ ꯊꯕꯛ ꯇꯧꯖꯗꯨꯅ ꯍꯣꯠꯅꯖꯔꯝꯕꯗꯨ ꯀꯔꯤꯒꯨꯝꯕ ꯃꯍꯥꯛ ꯂꯩꯈꯤꯗꯕ ꯑꯁꯤꯅ ꯏꯃꯨꯡ ꯑꯗꯨꯗ ꯑꯆꯧꯕ ꯆꯩꯊꯦꯡ ꯑꯃ ꯑꯣꯏꯕ ꯍꯥꯏꯕꯗꯨ ꯃꯁꯤꯅ ꯃꯃꯥ ꯌꯥꯝꯅ ꯀꯞꯆꯔꯝꯃꯤ꯫ ꯑꯃꯔꯣꯝꯗ ꯑꯕꯤꯗ ꯃꯍꯥꯛ ꯍꯜꯂꯛꯈꯤꯔꯝꯃꯤ꯫ ꯃꯍꯥꯛ ꯍꯜꯂꯛꯑꯦ ꯍꯦꯛ ꯇꯥꯕꯒ ꯃꯍꯥꯛꯀꯤ ꯃꯅꯥꯛꯇ ꯄꯨꯂꯤꯁꯀꯤ ꯇꯤꯝ ꯂꯥꯛꯈꯤ꯫ ꯍꯜꯂꯣ ꯑꯕꯤꯗ, ꯊꯕꯛ ꯍꯟꯕꯤꯔꯦꯅ? ꯍꯣꯏ ꯏꯟꯁꯄꯦꯛꯇꯔ, ꯑꯩ ꯂꯥꯛꯆꯔꯦ꯫ ꯃꯐꯝ ꯑꯁꯤꯗꯒꯤ ꯑꯃꯨꯛ ꯍꯟꯅ ꯆꯦꯟꯒꯦ ꯍꯥꯏꯕ ꯋꯥꯈꯜꯗꯤ ꯈꯟꯕꯤꯒꯅꯨ꯫ ꯏꯟꯁꯄꯦꯛꯇꯔ, ꯑꯩ ꯆꯦꯟꯕ ꯅꯠꯇꯦ, ꯑꯗꯨꯒ ꯑꯩ ꯆꯦꯟꯕꯒꯤ ꯃꯊꯧꯁꯨ ꯇꯥꯗꯦ꯫ ꯃꯔꯝꯗꯤ ꯑꯩꯅ ꯀꯔꯤꯒꯨꯝꯕ ꯑꯃꯠꯇ ꯂꯥꯟꯈꯤꯕ ꯂꯩꯇꯦ꯫ ꯑꯩꯁꯨ ꯍꯦꯛ ꯂꯥꯛꯄꯒ ꯄꯨꯂꯤꯁ ꯁ꯭ꯇꯦꯁꯟꯗ ꯂꯥꯛꯀꯦ ꯍꯥꯏꯗꯨꯅ ꯇꯧꯔꯝꯕꯅꯤ꯫ ꯀꯔꯤꯒꯤ ꯂꯥꯛꯀꯗꯧꯔꯤꯕ? ꯀꯔꯤꯒꯤ ꯎꯅꯗꯣꯏꯅꯣ? ꯅꯪꯒꯤ ꯐꯣꯟꯅ ꯑꯗꯨꯝ ꯑꯣꯐ ꯇꯧꯗꯨꯅ ꯊꯝꯂꯒ ꯑꯩꯈꯣꯏꯒ ꯅꯪꯒ ꯎꯅꯒꯗꯕꯒꯤ ꯃꯔꯝꯕꯨ ꯀꯔꯤꯅꯣ? ꯄꯥꯎ ꯑꯁꯤ ꯅꯪꯁꯨ ꯇꯥꯔꯝꯒꯅꯤ꯫ ꯖꯣꯌꯥ ꯂꯩꯇ꯭ꯔꯦ ꯍꯥꯏꯔꯕꯗꯤ ꯅꯪꯉꯣꯟꯗ ꯀꯔꯤꯒꯨꯝꯕ ꯋꯥꯐꯝ ꯈꯔ ꯍꯪꯂꯛꯄ ꯌꯥꯏ꯫ ꯂꯥꯟꯕꯨ ꯂꯥꯜꯂꯕꯁꯨ ꯂꯥꯟꯕꯨ ꯂꯥꯟꯗ꯭ꯔꯕꯁꯨ ꯅꯪꯒꯤ ꯐꯣꯟꯗꯣ ꯆꯠꯍꯟꯐꯝ ꯊꯣꯛꯇ꯭ꯔꯣ? ꯅꯪꯅ ꯐꯣꯟ ꯆꯠꯍꯟꯗꯕ ꯍꯥꯏꯕꯁꯤꯅ ꯅꯪꯒꯤ ꯑꯆꯧꯕ ꯅꯔꯥꯜ ꯑꯃ ꯅꯠꯇ꯭ꯔꯣ? ꯁꯥꯔ, ꯑꯩꯗꯤ ꯑꯌꯥꯝꯕ ꯃꯇꯝꯗ ꯑꯣꯐꯤꯁꯇꯒꯤ ꯍꯜꯂꯛꯑꯗꯤ ꯑꯩꯒꯤ ꯐꯣꯟ ꯁ꯭ꯋꯤꯆ ꯑꯣꯐ ꯇꯧꯗꯨꯅ ꯊꯝꯃꯤ꯫ ꯅꯪꯁꯨ ꯑꯌꯥꯕꯅꯤꯅꯦ, ꯑꯕꯤꯟ꯫ ꯅꯪꯒ ꯅꯨꯡꯁꯤꯅꯖꯕꯤ ꯅꯨꯄꯤ ꯑꯃ, ꯑꯣꯐꯤꯁꯇ ꯊꯕꯛ ꯇꯧꯕ ꯅꯨꯄꯤ, ꯅꯪꯅꯁꯨ ꯄꯥꯝꯖꯕꯤ ꯅꯨꯄꯤ ꯑꯃ ꯂꯩꯈꯤꯗ꯭ꯔꯦ ꯍꯥꯏꯔꯕꯗ, ꯅꯨꯄꯤ ꯑꯗꯨꯒꯤ ꯋꯥꯕꯤꯗꯨꯅ ꯅꯪꯅ ꯀꯣꯏꯍꯪ ꯍꯪꯒꯗꯕꯗꯨ ꯅꯪꯅ ꯅꯨꯄꯤꯗꯨ ꯅꯨꯡꯁꯤꯕꯒꯤꯔꯣ? ꯅꯪꯒꯤ ꯐꯣꯟ ꯑꯗꯨ ꯁ꯭ꯋꯤꯆ ꯑꯣꯐ ꯇꯧꯗꯨꯅ ꯊꯝꯂꯤꯕꯗꯨꯕꯨ ꯅꯪꯅ ꯖꯣꯌꯥꯕꯨ ꯅꯨꯡꯁꯤꯕꯒꯤꯗꯃꯛꯂꯅꯦ? ꯑꯩꯈꯣꯏꯅ ꯇꯥꯕꯗꯗꯤ ꯅꯪꯅ ꯖꯣꯌꯥꯕꯨ ꯌꯥꯝ ꯅꯨꯡꯁꯤꯖꯩ ꯍꯥꯏ꯫ ꯃꯥꯒꯤꯗꯃꯛ ꯃꯥꯒꯤ ꯇꯨꯡꯗ ꯂꯦꯞꯄꯤ ꯍꯥꯏ꯫ ꯑꯗꯨꯒ ꯃꯍꯥꯛꯅ ꯂꯩꯈꯤꯗꯕ ꯃꯇꯨꯡꯗ ꯅꯪꯅ ꯃꯥꯒꯤꯗꯃꯛꯇ ꯀꯔꯤ ꯂꯦꯞꯄꯤꯈ꯭ꯔꯒꯦ? ꯁꯥꯔ, ꯑꯩ ꯖꯣꯌꯥꯕꯨ ꯅꯨꯡꯁꯤ꯫ ꯖꯣꯌꯥꯕꯨ ꯅꯨꯡꯁꯤꯕꯅ ꯑꯩ ꯃꯐꯝ ꯑꯁꯤꯗ ꯑꯃꯨꯛ ꯍꯜꯂꯛꯂꯤꯕꯅꯤ꯫ ꯑꯩꯅ ꯏꯔꯥꯜ ꯂꯩꯔꯝꯂꯕꯗꯤ ꯑꯩ ꯃꯐꯝ ꯑꯁꯤꯗ ꯀꯔꯤꯒꯤꯗꯃꯛ ꯍꯜꯂꯛꯀꯗꯧꯔꯤꯕꯅꯣ? ꯀꯔꯤ? ꯅꯪꯅ ꯑꯗꯨ ꯍꯥꯏꯔꯒ ꯑꯩꯈꯣꯏꯅ ꯍꯦꯛꯇ ꯊꯥꯖꯒꯗꯕ ꯃꯥꯟꯕ꯭ꯔꯣ? ꯃꯤꯅꯨꯡꯁꯤ ꯂꯩꯕ ꯁꯥꯔꯒ ꯃꯐꯝ ꯑꯁꯤꯗ ꯂꯥꯛꯑꯒ ꯅꯪꯅ ꯑꯩꯈꯣꯏꯗ ꯍꯥꯏꯔꯤꯕ ꯋꯥꯍꯩ ꯈꯔꯗꯨꯗꯒꯤ ꯅꯪꯕꯨ ꯅꯥꯟꯊꯣꯛꯇꯨꯅ ꯆꯠꯂꯒꯅꯤ ꯁꯤꯔꯣ? ꯍꯥꯏꯌꯨ꯫ ꯅꯪꯒ ꯂꯣꯏꯅꯅ ꯖꯣꯌꯥꯕꯨ ꯍꯥꯠꯂꯤꯕꯗꯣ ꯃꯤ ꯑꯅꯤꯅꯤ꯫ ꯃꯤ ꯑꯅꯤꯗꯨꯒꯤ ꯃꯃꯤꯡꯗꯣ ꯑꯩꯈꯣꯏꯗ ꯌꯥꯝ ꯊꯨꯅ ꯍꯥꯏꯌꯨ꯫ ꯀꯔꯝꯅ ꯍꯥꯠꯂꯤ? ꯖꯣꯌꯥꯕꯨ ꯀꯔꯝꯅ ꯍꯥꯠꯂꯤ? ꯏꯟꯁꯄꯦꯛꯇꯔ, ꯑꯩꯗꯤ ꯖꯣꯌꯥꯕꯨ ꯍꯥꯠꯇꯦ꯫ ꯑꯗꯨꯒ ꯑꯩꯗꯤ ꯀꯔꯤꯒꯤ ꯍꯥꯠꯀꯗꯧꯔꯤꯕꯅꯣ? ꯃꯥꯗꯤ ꯑꯩꯒꯤ ꯊꯋꯥꯏꯅꯤ꯫ ꯑꯩꯅ ꯆꯠꯂꯤꯕꯁꯤꯁꯨ ꯏꯃꯥꯒ ꯕꯕꯥꯒꯗ ꯑꯩ ꯖꯣꯌꯥꯒ ꯂꯨꯍꯣꯡꯂꯒꯦ ꯍꯥꯏꯗꯨꯅ ꯃꯗꯨꯒꯤꯗꯃꯛꯇ ꯑꯌꯥꯕ ꯂꯧꯕ ꯆꯠꯄꯅꯤ꯫ ꯑꯩ ꯃꯥꯕꯨ ꯅꯨꯡꯁꯤꯌꯦ꯫ ꯃꯥꯕꯨ ꯊꯃꯣꯏ ꯁꯦꯡꯅ ꯅꯨꯡꯁꯤꯌꯦ꯫ ꯉꯁꯤꯗꯒꯤ ꯃꯇꯝ ꯈꯔꯒꯤ ꯃꯃꯥꯡꯗ ꯃꯥꯒ ꯑꯩꯒ ꯎꯅꯈꯤ꯫ ꯖꯣꯌꯥ, ꯑꯩ ꯅꯪꯕꯨ ꯊꯃꯣꯏ ꯁꯦꯡꯅ ꯅꯨꯡꯁꯤ꯫ ꯑꯁꯦꯡꯕꯒꯤꯔꯥ ꯍꯥꯏꯁꯤꯕꯣ? ꯔꯤꯌꯦꯂꯤ? ꯃꯥꯅꯤ, ꯑꯁꯦꯡꯕꯒꯤꯅꯤ꯫ ꯃꯇꯝ ꯀꯌꯥꯒꯤ ꯃꯃꯥꯡꯗꯒꯤ ꯑꯩꯅ ꯅꯪꯒ ꯂꯣꯏꯅꯕꯗ ꯑꯩꯅ ꯐꯣꯡꯗꯣꯛꯏꯕ ꯑꯩꯒꯤ ꯏꯪꯒꯤꯠ ꯃꯌꯥꯝꯁꯤ ꯅꯪ ꯀꯔꯤꯝꯇ ꯈꯪꯗ꯭ꯔꯣ? ꯑꯩꯕꯨꯗꯤ ꯈꯔ ꯈꯔꯕꯨꯗꯤ ꯆꯤꯡꯅꯕ꯫ ꯑꯗꯨ ꯇꯁꯦꯡꯅ ꯅꯨꯡꯁꯤꯕꯤꯔꯝꯒꯅꯤ ꯍꯥꯏꯕꯗꯤ ꯊꯥꯖꯗꯕ꯫ ꯖꯣꯌꯥ, ꯑꯩ ꯅꯪꯅ ꯍꯥꯏꯕ ꯂꯣꯏꯅ ꯌꯥꯒꯅꯤ꯫ ꯅꯪꯅ ꯅꯪꯒꯤ ꯏꯃꯨꯡꯒꯤꯗꯃꯛ ꯀꯌꯥꯝ ꯋꯥꯖꯩ ꯍꯥꯏꯕ ꯑꯩ ꯈꯪꯏ꯫ ꯅꯅꯥꯎꯅꯨꯄꯤꯒꯤꯗꯃꯛ, ꯏꯃꯥꯒꯤꯗꯃꯛ꯫ ꯑꯗꯣ, ꯑꯩ ꯉꯁꯤ ꯅꯨꯃꯤꯠ 4ꯅꯤꯃꯨꯛꯇꯤ ꯁꯨꯇꯤ ꯂꯧꯕ ꯇꯥꯔꯦ꯫ ꯀꯔꯤꯒꯤꯅꯣ ꯍꯥꯏꯁꯤꯕꯣ? ꯏꯃꯥ ꯕꯕꯥꯒꯤ ꯃꯅꯥꯛꯇ ꯆꯠꯀꯦ꯫ ꯑꯗꯨꯒ ꯖꯣꯌꯥ ꯀꯧꯕꯤ ꯅꯨꯄꯤ ꯑꯃ ꯑꯩꯈꯣꯏꯒꯤ ꯑꯣꯐꯤꯁꯇ ꯊꯕꯛ ꯇꯧꯏ꯫ ꯍꯥꯏꯔꯤꯕ ꯅꯨꯄꯤꯗꯨꯒ ꯑꯩꯒ ꯂꯨꯍꯣꯡꯕ ꯇꯥꯔꯦ ꯍꯥꯏꯗꯅ ꯏꯃꯥꯒ ꯕꯕꯥꯒꯗ ꯑꯌꯥꯕ ꯂꯧꯔꯨꯒꯦ ꯇꯧꯕꯅꯤ꯫ ꯑꯁꯦꯡꯕꯒꯤꯔ ꯍꯥꯏꯁꯤꯕꯣ? ꯃꯥꯅꯤ, ꯑꯁꯦꯡꯕꯒꯤꯅꯤ꯫ ꯍꯧꯖꯤꯛꯄꯨ ꯑꯩꯅ ꯅꯉꯣꯟꯗ ꯐꯥꯒꯤ ꯇꯧꯈꯤꯗ꯭ꯔꯣ? ꯁꯦ, ꯖꯣꯌꯥ, ꯅꯃꯥꯏꯗꯣ ꯂꯩꯁꯤꯜꯂꯣ꯫ ꯑꯩꯅ ꯅꯪꯕꯨ ꯅꯨꯡꯁꯤꯕꯁꯦ ꯐꯥꯒꯤ ꯅꯠꯇꯦ꯫ ꯑꯩꯒꯤ ꯍꯛꯆꯥꯡꯗ ꯃꯤꯍꯨꯟ ꯁꯣꯔ ꯍꯣꯜꯂꯤꯕ ꯃꯈꯩ ꯑꯩꯅ ꯅꯪꯕꯨ ꯊꯥꯗꯣꯛꯂꯣꯏ꯫ ꯑꯩ ꯅꯪꯕꯨ ꯌꯥꯝꯅ ꯅꯨꯡꯁꯤ꯫ ꯅꯪꯒꯤ ꯆꯝꯖꯔꯕꯤ ꯅꯇꯧ, I can't explain. ꯑꯩ ꯁꯟꯗꯣꯛꯅ ꯍꯥꯏꯕ ꯍꯩꯇ꯭ꯔꯦ꯫ ꯑꯁꯦꯡꯕꯅꯦ, ꯅꯪꯕꯨ ꯅꯨꯡꯁꯤꯕ ꯑꯩꯒꯤ ꯊꯃꯣꯏꯅ, ꯑꯩꯒꯤ ꯄꯨꯛꯅꯤꯡꯅ ꯈꯣꯏꯗꯥꯕ ꯀꯅꯥꯒꯨꯝꯕꯤ ꯑꯃꯠꯇ ꯂꯩꯈꯤꯗ꯭ꯔꯦ꯫ ꯑꯁꯦꯡꯕ ꯅꯨꯡꯁꯤꯕ ꯍꯥꯏꯕꯗꯣ ꯅꯪꯅꯤ꯫ ꯄ꯭ꯂꯤꯖ, ꯑꯩꯅ ꯍꯥꯏꯔꯤꯕꯁꯤ ꯅꯪ ꯊꯥꯖꯕꯤꯌꯨ꯫ ꯑꯩ ꯅꯪꯅ ꯍꯥꯏꯕ ꯂꯣꯏꯅ ꯌꯥꯒꯅꯤ꯫ ꯑꯩꯅ ꯀꯔꯤꯒꯨꯝꯕ ꯈꯨꯗꯣꯡꯆꯥꯕ ꯑꯃ ꯅꯪꯉꯣꯟꯗ ꯂꯧꯔꯣꯏ꯫ ꯑꯩꯒꯤ ꯅꯨꯡꯁꯤꯕꯁꯤꯕꯨ ꯅꯪꯅ ꯊꯃꯣꯏ ꯁꯦꯡꯅ ꯌꯥꯕꯤꯔꯕꯗꯤ ꯑꯩꯒꯤꯗꯤ ꯂꯥꯏꯕꯛ ꯐꯕꯅꯤ꯫ Please, Zoya, I love you. ꯑꯩꯗꯤ ꯌꯥꯝꯅ ꯊꯥꯖꯗꯦ ꯅꯪꯅ ꯑꯩꯉꯣꯟꯗ ꯑꯁꯨꯝꯅ ꯅꯨꯡꯁꯤ ꯍꯥꯏꯔꯛꯀꯅꯤ ꯍꯥꯏꯕꯁꯦ꯫ ꯑꯣꯐꯤꯁ ꯑꯃꯗ ꯑꯩꯒꯤ ꯕꯣꯁ ꯑꯣꯏꯅꯁꯨ ꯂꯩꯔꯒ, ꯃꯤꯅ ꯑꯃꯨꯛ ꯀꯔꯤ ꯈꯟꯈꯤꯗꯒꯦ ꯑꯩꯅꯁꯨ ꯈꯟꯕ꯫ ꯖꯣꯌꯥ, ꯀꯔꯤꯁꯨ ꯀꯥꯏꯕ ꯂꯩꯇꯦꯅ꯫ ꯑꯩ ꯍꯥꯟꯅꯗꯒꯤ ꯌꯨꯝ ꯄꯥꯜꯂꯒ ꯂꯩꯕꯁꯨ ꯅꯠꯇꯦ꯫ ꯑꯩꯁꯨ ꯄꯥꯈꯪꯅꯤ, ꯅꯪꯁꯨ ꯂꯩꯁꯥꯕꯤꯅꯤ꯫ ꯑꯣꯐꯤꯁ ꯑꯃꯗ ꯊꯕꯛ ꯇꯧꯔꯕꯁꯨ ꯃꯗꯨꯗꯤ ꯀꯔꯤꯁꯨ ꯀꯥꯏꯕ ꯂꯩꯇꯦ꯫ ꯃꯁꯤꯗꯤ ꯈꯨꯗꯣꯡꯆꯥꯕ ꯂꯧꯕꯁꯨ ꯅꯠꯇꯦꯅ꯫ ꯁꯣ ꯄ꯭ꯂꯤꯖ, ꯑꯩꯅ ꯅꯪꯕꯨ ꯅꯨꯡꯁꯤꯕꯁꯦ ꯌꯥꯕꯤꯌꯨ꯫ ꯍꯣꯏ, ꯑꯩꯕꯨꯗꯤ ꯌꯥꯔꯦ꯫ ꯑꯁꯨꯝꯅ ꯏꯟꯁꯄꯦꯛꯇꯔ, ꯃꯥꯒ ꯑꯩꯒ ꯅꯨꯡꯁꯤꯅꯕꯒꯤꯗꯃꯛ ꯑꯔꯦꯞꯄ ꯂꯩꯅꯈꯤꯕꯅꯤ꯫ ꯑꯔꯦꯞꯄ ꯂꯩꯔꯕ ꯃꯇꯨꯡꯗ ꯀꯔꯝꯕ ꯀꯔꯤ ꯑꯃꯨꯛ ꯑꯌꯦꯠꯄ ꯂꯥꯛꯄꯗꯒꯤ ꯅꯪꯒꯤ ꯄꯨꯟꯁꯤꯗꯒꯤ ꯃꯍꯥꯛꯄꯨ ꯂꯥꯞꯅ ꯆꯠꯈꯤꯅꯅꯕꯒꯤꯗꯃꯛ ꯀꯔꯤ ꯊꯧꯗꯣꯛ, ꯅꯪꯒꯤ ꯑꯔꯣꯟꯕ ꯀꯔꯤ ꯄ꯭ꯂꯥꯟ ꯂꯩꯒꯦ? ꯏꯟꯁꯄꯦꯛꯇꯔ, ꯑꯩꯅ ꯍꯥꯏꯖꯔꯤꯕꯁꯤꯕꯨ ꯊꯥꯖꯕꯤꯗ꯭ꯔꯤꯕ ꯀꯔꯤꯒꯤꯅꯣ? ꯃꯤ ꯈꯨꯗꯤꯡꯃꯛꯅ ꯍꯥꯏꯕ ꯋꯥꯐꯝꯁꯤꯕꯨ ꯑꯩꯈꯣꯏꯅ ꯂꯣꯏ ꯊꯥꯖꯅꯔꯕꯗꯤ ꯀꯔꯝꯅ ꯑꯆꯨꯝꯕ ꯑꯃꯗꯤ ꯑꯔꯥꯟꯕꯁꯤ ꯄꯨꯊꯣꯛꯄ ꯉꯝꯒꯗꯧꯔꯤꯕꯅꯣ? ꯑꯗꯨꯒ ꯅꯪꯅ ꯀꯔꯤꯒꯤꯗꯃꯛꯇ ꯋꯥꯐꯝꯁꯤ ꯂꯣꯠꯁꯤꯟꯗꯨꯅ ꯊꯝꯂꯤꯕꯅꯣ? ꯃꯤꯄꯨꯝ ꯈꯨꯗꯤꯡꯃꯛꯇ ꯈꯪꯍꯟꯕ ꯌꯥꯗ꯭ꯔꯣ? ꯅꯈꯣꯏ ꯑꯅꯤ ꯃꯔꯤ ꯂꯩꯅꯩ ꯍꯥꯏꯕꯁꯤ ꯅꯪ ꯈꯪꯍꯟꯕ ꯌꯥꯗ꯭ꯔꯣ? ꯏꯟꯁꯄꯦꯛꯇꯔ, ꯑꯩꯁꯨ ꯍꯥꯏꯕ ꯄꯥꯝꯃꯤ꯫ ꯑꯗꯨꯕꯨ ꯃꯍꯥꯛꯅ ꯍꯥꯏ, ꯋꯥꯐꯝ ꯑꯁꯦ ꯃꯍꯥꯛꯀꯤ ꯃꯃꯥ ꯑꯃꯗꯤ ꯃꯅꯥꯎꯅꯨꯄꯤꯗ ꯈꯪꯍꯟꯕ ꯄꯥꯝꯗꯦ, ꯃꯔꯝꯗꯤ ꯃꯈꯣꯏꯒꯤ ꯃꯄꯨꯛꯅꯤꯡ ꯍꯟꯈꯤꯒꯅꯤ꯫ ꯃꯈꯣꯏꯒꯤꯗꯃꯛꯇ ꯀꯔꯤꯅꯣ ꯃꯐꯝ ꯆꯥꯕ ꯑꯃ ꯁꯦꯝꯈꯤꯒꯅꯤ ꯍꯥꯏ꯫ ꯑꯩꯅꯁꯨ ꯍꯥꯏ, ꯀꯔꯤꯁꯨ ꯀꯥꯏꯕ ꯂꯩꯇꯦ꯫ ꯅꯪꯒꯤ ꯏꯃꯥꯒꯤ ꯑꯃꯗꯤ ꯅꯪꯒꯤ ꯅꯅꯥꯎꯅꯨꯄꯤꯒꯤꯗꯃꯛ ꯅꯪ ꯍꯣꯠꯅꯕ ꯌꯥꯕꯗꯣ ꯑꯗꯨꯃꯛ ꯍꯣꯠꯅꯧ꯫ ꯅꯪꯅ ꯍꯦꯛ ꯄꯥꯝꯕ ꯃꯑꯣꯡꯗꯣ ꯑꯗꯨꯃꯛ ꯇꯧ꯫ ꯃꯗꯨꯒꯤ ꯃꯇꯨꯡꯗ ꯏꯕꯥꯅꯤꯒꯤ ꯄꯟꯊꯨꯡꯗꯣ ꯑꯗꯨꯝ ꯊꯨꯡꯅꯁꯤ ꯍꯥꯏꯗꯨꯅ ꯑꯩ ꯃꯉꯣꯟꯗ ꯍꯥꯏ꯫ ꯌꯥꯔꯦ, ꯌꯥꯔꯦ꯫ ꯅꯪꯅ ꯃꯥꯒꯤ ꯃꯐꯝꯗꯒꯤ ꯊꯥꯖꯕ ꯋꯥꯍꯩ ꯈꯔ ꯄꯤꯔꯒ, ꯅꯪꯅ ꯃꯍꯥꯛꯀꯤ ꯃꯐꯝꯗꯒꯤ ꯅꯄꯨꯛꯅꯤꯡ ꯄꯦꯜꯂꯕ ꯃꯇꯨꯡꯗ ꯃꯍꯥꯛꯄꯨ ꯍꯨꯟꯗꯣꯛꯇꯨꯅ ꯊꯝꯃꯝꯕ ꯅꯠꯇ꯭ꯔꯣ? ꯃꯗꯨꯅ ꯃꯔꯝ ꯑꯣꯏꯔꯒ ꯅꯉꯣꯟꯗ ꯈꯨꯔꯧ ꯑꯣꯏꯔꯛꯄꯗꯒꯤ ꯃꯤ ꯈꯪꯅꯔꯛꯄ ꯇꯥꯔꯦ ꯍꯥꯏꯗꯨꯅ ꯅꯪꯅ ꯍꯥꯠꯄ ꯅꯠꯇ꯭ꯔꯣ? ꯅꯠꯇꯦ, ꯏꯟꯁꯄꯦꯛꯇꯔ꯫ ꯑꯗꯨꯛ ꯆꯥꯎꯕ ꯏꯔꯥꯜꯗꯨꯕꯨ ꯑꯩꯉꯣꯟꯗ ꯁꯤꯕꯤꯔꯤꯕꯗꯨ ꯀꯔꯤꯒꯤꯅꯣ? ꯑꯩꯗꯤ ꯃꯍꯥꯛꯀ ꯍꯤꯡꯃꯤꯟꯅꯕ ꯄꯥꯝꯃꯤ꯫ ꯑꯩ ꯃꯥꯕꯨ ꯌꯥꯝꯅ ꯁꯦꯡꯅ ꯅꯨꯡꯁꯤ꯫ ꯑꯗꯨꯕꯨꯗꯤ ꯀꯔꯤ ꯃꯔꯝ? ꯑꯗꯨꯒꯗꯤ ꯀꯔꯤ ꯃꯔꯝꯒꯤꯅꯣ ꯅꯪꯅ ꯅꯨꯃꯤꯠ 4ꯅꯤ ꯑꯁꯤꯗ ꯑꯣꯐꯤꯁꯇꯒꯤ ꯁꯨꯇꯤ ꯂꯧꯔꯒ, ꯑꯍꯥꯟꯕ ꯁꯨꯇꯤ ꯂꯧꯈꯤꯕ ꯅꯨꯃꯤꯠ ꯑꯗꯨꯗꯒꯤ ꯖꯣꯌꯥꯕꯨ ꯇꯥꯏꯕꯪꯄꯥꯟ ꯑꯁꯤꯗꯒꯤ ꯊꯥꯗꯣꯛꯇꯨꯅ ꯆꯠꯍꯟꯈꯤꯕ ꯍꯥꯏꯕꯁꯤ ꯅꯪꯒꯤ ꯄ꯭ꯂꯥꯟ ꯅꯠꯇ꯭ꯔꯕꯗꯤ ꯀꯅꯥꯒꯤ ꯄ꯭ꯂꯥꯟꯅꯣ? ꯀꯅꯥꯒꯤ ꯄ꯭ꯂꯥꯟꯅꯣ? ꯏꯟꯁꯄꯦꯛꯇꯔ, ꯑꯩꯅ ꯍꯥꯏꯕꯁꯤ ꯑꯃꯨꯛꯇ ꯊꯥꯖꯕꯤꯌꯨ꯫ ꯀꯩꯗꯧꯕꯒꯤ? ꯑꯩ ꯇꯁꯦꯡꯅꯃꯛꯀꯤ ꯖꯣꯌꯥꯕꯨ ꯅꯨꯡꯁꯤ꯫ ꯑꯩꯅ ꯀꯔꯤꯒꯤꯗꯃꯛ ꯃꯥꯕꯨ ꯍꯥꯠꯀꯗꯧꯔꯤꯕꯅꯣ? ꯃꯁꯦ ꯀꯅꯥꯒꯨꯝꯕ ꯑꯃꯅ ꯁꯣꯏꯗꯅꯃꯛꯀꯤ ꯇꯧꯕ ꯑꯣꯏꯒꯅꯤ꯫ ꯀꯔꯤ? ꯀꯅꯥꯒꯨꯝꯕꯗꯤ ꯀꯅꯥ? ꯑꯇꯣꯞꯄ ꯃꯍꯥꯛꯄꯨ ꯍꯥꯠꯅꯕꯒꯤ ꯃꯤ ꯂꯩꯕ꯭ꯔꯥ ꯍꯥꯏꯁꯦ? ꯁꯥꯔ, ꯖꯩꯔꯥ꯫ ꯀꯔꯤ? ꯖꯩꯔꯥ ꯍꯥꯏꯕꯗꯤ ꯅꯈꯣꯏꯒꯤ ꯑꯣꯐꯤꯁꯀꯤ, ꯅꯈꯣꯏꯒꯤ ꯑꯣꯐꯤꯁꯇꯨꯗ ꯅꯪ ꯑꯃꯗꯤ ꯖꯩꯔꯥꯒ ꯕꯣꯁꯅꯦ ꯍꯥꯏꯗꯥꯏꯅꯦ? ꯑꯗꯨꯒ ꯃꯍꯥꯛꯅꯗꯤ ꯀꯔꯤꯒꯤ? ꯑꯩ ꯀꯝꯄꯦꯅꯤ ꯑꯃꯒꯤ ꯑꯩ ꯊꯕꯛ ꯇꯧꯅꯅꯕꯒꯤꯗꯃꯛ ꯑꯩꯅ ꯍꯧꯗꯣꯛꯈꯤ꯫ ꯑꯩꯒꯤ ꯍꯧꯗꯣꯛꯀꯗꯧꯔꯤꯕ ꯀꯝꯄꯦꯅꯤꯗꯨꯒꯤ ꯐꯟꯗꯤꯡ ꯄꯥꯔꯠꯅꯔ ꯂꯩꯈꯤꯗꯦ꯫ ꯑꯗꯨꯕꯨ UAEꯗꯒꯤ ꯑꯥꯂꯝ ꯀꯧꯕ ꯃꯤ ꯑꯃꯈꯛ ꯑꯩꯒꯤ ꯏꯃꯥꯟꯅꯕꯒꯤ ꯈꯨꯠꯊꯥꯡꯗꯒꯤ ꯃꯍꯥꯛꯀ ꯈꯪꯅꯈꯤꯔꯝꯃꯤ꯫ ꯃꯇꯝ ꯑꯗꯨꯗ ꯃꯍꯥꯛꯇꯤ UAEꯗ ꯃꯍꯥꯛꯅ ꯇꯧꯔꯤꯕ ꯊꯕꯛ ꯑꯗꯨ ꯊꯥꯗꯣꯛꯇꯨꯅ ꯏꯟꯗꯤꯌꯥꯗ ꯂꯥꯛꯄ ꯉꯝꯃꯣꯏ꯫ ꯃꯍꯥꯛ ꯐꯟꯗꯤꯡ ꯑꯗꯨ ꯃꯍꯥꯛ ꯇꯧꯔꯒꯦ ꯍꯥꯏꯈꯤ꯫ ꯑꯗꯨꯕꯨ ꯃꯁꯤꯒꯤꯗꯃꯛ ꯑꯇꯣꯞꯄ ꯄꯥꯔꯠꯅꯔ ꯑꯃ, ꯍꯥꯏꯕꯗꯤ ꯃꯍꯥꯛꯀꯤ ꯅꯨꯄꯤ ꯖꯩꯔꯥ, ꯀꯝꯄꯦꯅꯤ ꯑꯁꯤꯁꯨ ꯃꯍꯥꯛꯀꯤꯁꯨ ꯁꯔꯨꯛ ꯑꯃ ꯌꯥꯎꯔꯒ ꯌꯦꯡꯁꯤꯜꯂꯝꯕ ꯌꯥꯒꯗ꯭ꯔꯥ ꯍꯥꯏꯈꯤ꯫ ꯃꯇꯝ ꯑꯗꯨꯗ ꯑꯩꯅ ꯌꯥꯏ ꯍꯥꯏꯈꯤ꯫ ꯃꯁꯤꯒꯤ ꯃꯇꯨꯡꯗꯒꯤ ꯃꯍꯥꯛꯀꯤ ꯅꯨꯄꯤ ꯑꯃꯗꯤ ꯑꯩꯒ ꯂꯣꯏꯅꯅ ꯀꯝꯄꯦꯅꯤ ꯑꯁꯤ ꯍꯧꯗꯣꯛꯈꯤ꯫ ꯀꯝꯄꯦꯅꯤ ꯑꯁꯤ ꯇꯞꯅ ꯇꯞꯅ ꯃꯥꯏ ꯄꯥꯛꯂꯛꯈꯤ꯫ ꯁ꯭ꯇꯥꯐ ꯀꯌꯥ ꯂꯥꯛꯈꯤ꯫ ꯃꯊꯪ ꯃꯊꯪ ꯀꯝꯄꯦꯅꯤ ꯑꯁꯤꯒꯤ ꯃꯥꯏ ꯄꯥꯛꯂꯛꯄꯁꯤꯅ ꯃꯁꯤꯒꯤ ꯃꯇꯨꯡꯗꯒꯤ ꯖꯣꯌꯥ, ꯖꯣꯌꯥꯕꯨ ꯖꯩꯔꯥꯅ ꯑꯦꯄꯣꯏꯟꯠ ꯇꯧꯈꯤ꯫ ꯃꯇꯝ ꯑꯗꯨꯗꯗꯤ ꯑꯩꯒ ꯖꯣꯌꯥꯒ ꯀꯔꯤꯒꯨꯝꯕ ꯑꯃꯠꯇ ꯃꯔꯤ ꯂꯩꯅꯈꯤꯗꯦ꯫ ꯑꯗꯨꯕꯨ ꯑꯣꯐꯤꯁ ꯑꯗꯨꯗ ꯃꯍꯥꯛ ꯊꯕꯛ ꯇꯧꯕ ꯍꯦꯛ ꯌꯥꯎꯕ ꯂꯥꯛꯄꯗꯒꯤ ꯑꯩ ꯖꯣꯌꯥꯗ ꯉꯥꯎꯖꯈꯤ꯫ ꯅꯨꯡꯁꯤꯕ ꯀꯔꯤꯅꯣ ꯍꯥꯏꯕꯗꯣ ꯑꯩ ꯇꯁꯦꯡꯅ ꯈꯪꯂꯛꯈꯤ꯫ ꯏꯪ ꯇꯞꯆꯕ, ꯃꯊꯧꯗ ꯊꯕꯛ ꯅꯤꯡꯊꯤꯖꯅ ꯄꯥꯡꯊꯣꯛꯆꯕ, ꯆꯨꯡ ꯐꯤꯔꯥꯟ ꯆꯥꯕꯤ, ꯃꯁꯛ ꯃꯇꯧ ꯐꯖꯕꯤ꯫ ꯇꯁꯦꯡꯅꯃꯛꯀꯤ ꯑꯩ ꯉꯥꯎꯖꯈꯤ꯫ ꯑꯗꯨꯒ ꯅꯪꯅ ꯖꯣꯌꯥꯗ ꯉꯥꯎꯕꯒ ꯅꯪꯒꯤ ꯕꯣꯁꯀꯤ ꯅꯨꯄꯤ ꯖꯩꯔꯥꯅ ꯖꯣꯌꯥ ꯍꯥꯠꯀꯗꯕꯒꯤ ꯃꯔꯝꯗꯤ ꯀꯔꯤ? ꯏꯟꯁꯄꯦꯛꯇꯔ, ꯋꯥꯐꯝ ꯑꯁꯤꯗꯅꯤ ꯂꯨꯔꯤꯕꯁꯦ꯫ ꯀꯔꯤ ꯋꯥꯐꯝꯅꯣ ꯂꯨꯔꯤꯁꯦ? ꯏꯟꯁꯄꯦꯛꯇꯔ, ꯑꯩꯒꯤ ꯀꯝꯄꯦꯅꯤ ꯑꯁꯤ ꯃꯥꯏ ꯄꯥꯛꯅꯕ ꯍꯣꯠꯅꯕꯗ ꯑꯩ ꯄꯥꯈꯪ ꯑꯃ ꯑꯣꯏꯔꯕꯁꯨ, ꯑꯩꯒꯤ ꯀꯝꯄꯦꯅꯤꯁꯤꯗ ꯆꯥꯎꯅ ꯄꯩꯁꯥ ꯊꯥꯗꯔꯛꯂꯤꯕ ꯑꯥꯂꯝ, ꯃꯍꯥꯛꯀꯤ ꯅꯨꯄꯤ ꯖꯩꯔꯥ, ꯀꯝꯄꯦꯅꯤ ꯑꯁꯤ ꯃꯥꯏ ꯄꯥꯛꯄ ꯍꯧꯔꯛꯄꯗꯒꯤ ꯇꯞꯅ ꯇꯞꯅ ꯃꯍꯥꯛ ꯑꯩꯒꯤ ꯄꯨꯟꯁꯤꯗ ꯅꯛꯁꯤꯜꯂꯛꯈꯤ꯫ ꯑꯗꯨꯕꯨ ꯑꯩ ꯃꯇꯝ ꯑꯗꯨꯗ ꯖꯣꯌꯥꯒ ꯃꯔꯤ ꯂꯩꯅꯈꯤꯗꯦ꯫ ꯖꯣꯌꯥꯁꯨ ꯊꯦꯡꯅꯈꯤꯗ꯭ꯔꯦ꯫ ꯑꯩꯒꯤ ꯀꯝꯄꯦꯅꯤ ꯑꯁꯤꯗꯕꯨ ꯃꯥꯏ ꯄꯥꯛꯂꯕꯗꯤ ꯍꯥꯏꯗꯨꯅ ꯐꯟꯗꯤꯡ ꯇꯧꯔꯛꯂꯤꯕ ꯑꯗꯨꯒꯤꯗꯃꯛ ꯃꯈꯣꯏꯅ ꯍꯥꯏꯕꯗ ꯑꯩ ꯌꯥꯗꯨꯅ ꯂꯥꯛꯈꯤ꯫ ꯑꯗꯨꯁꯨ ꯑꯩꯉꯣꯟꯗ ꯐꯟꯗꯤꯡ ꯇꯧꯔꯛꯂꯤꯕ ꯑꯥꯂꯝꯒꯤ ꯅꯨꯄꯤ ꯖꯩꯔꯥ, ꯃꯍꯥꯛꯀꯤ ꯄꯨꯟꯁꯤꯗ ꯑꯩꯕꯨ ꯆꯤꯡꯁꯤꯟꯈꯤ꯫ ꯇꯁꯦꯡꯅꯃꯛꯀꯤꯗꯤ ꯑꯩꯅ ꯃꯗꯨ ꯄꯥꯝꯈꯤꯕ ꯅꯠꯇꯦ꯫ ꯑꯗꯨꯕꯨ ꯑꯩꯅ ꯃꯇꯝ ꯑꯗꯨꯗ ꯅꯣ ꯍꯥꯏꯔꯨꯔꯕꯗꯤ ꯑꯩꯒꯤ ꯑꯣꯐꯤꯁꯇ ꯊꯥꯗꯔꯤꯕ ꯄꯩꯁꯥ ꯄꯨꯝꯅꯃꯛ ꯐꯟꯗꯤꯡ ꯇꯧꯔꯤꯕꯗꯨ ꯃꯍꯥꯛꯅ ꯄꯥꯎ ꯂꯥꯟꯅ ꯇꯝꯁꯤꯟꯈ꯭ꯔꯕꯗꯤ ꯑꯩꯒꯤ ꯀꯝꯄꯦꯅꯤ ꯑꯁꯤ ꯃꯥꯡꯕ ꯇꯥꯔꯦ ꯍꯥꯏꯅ ꯈꯟꯈꯤ꯫ ꯑꯩ ꯃꯇꯝ ꯉꯥꯏꯈꯤ꯫ ꯃꯈꯣꯏꯅ ꯀꯔꯤꯒꯨꯝꯕ ꯑꯩꯕꯨ ꯏꯟꯊꯣꯛꯄꯤꯔꯝꯂꯕꯁꯨ ꯑꯩ ꯏꯁꯥ ꯏꯊꯟꯇ ꯂꯦꯞꯄ ꯌꯥꯕ ꯍꯥꯏꯕ ꯃꯇꯝꯗꯣ ꯑꯩ ꯉꯥꯏꯗꯨꯅ ꯂꯩꯈꯤ꯫ ꯖꯩꯔꯥꯅ ꯃꯍꯥꯛꯀꯤ ꯄꯨꯟꯁꯤꯒꯤ ꯑꯔꯣꯟꯕ ꯅꯨꯄꯥ ꯑꯃ ꯑꯩꯕꯨ ꯈꯨꯠꯂꯥꯏ ꯑꯣꯏꯅ ꯁꯤꯖꯤꯟꯅꯕ ꯍꯧꯔꯛꯈꯤ꯫ ꯑꯩ ꯏꯁꯥꯅ ꯌꯥꯅꯤꯡꯗ ꯌꯥꯅꯤꯡꯗ ꯂꯝꯕꯤ ꯑꯗꯨꯗ ꯈꯣꯡ ꯊꯥꯡꯖꯤꯟꯈꯤ꯫ ꯃꯇꯝ ꯈꯔꯗꯤ ꯍꯧꯈꯤ꯫ ꯑꯗꯨꯕꯨ ꯑꯩ ꯀꯝꯄꯦꯅꯤ ꯑꯁꯤꯗꯒꯤ ꯃꯥꯏ ꯄꯥꯛꯂꯛꯄꯗꯒꯤ ꯃꯊꯪ ꯃꯊꯪ ꯃꯃꯩꯊꯪꯗꯗꯤ ꯑꯩꯒꯤ ꯁꯛꯇꯤ, ꯑꯩꯒꯤ ꯄꯋꯥꯔ ꯂꯥꯛꯈꯤ꯫ ꯃꯁꯤꯒꯤ ꯃꯇꯨꯡꯗꯒꯤ ꯑꯩꯅ ꯈꯟꯈꯤ, ꯑꯩꯅ ꯇꯧꯔꯤꯕ ꯊꯕꯛꯁꯤ ꯑꯐꯕ ꯊꯕꯛ ꯅꯠꯇꯦ꯫ ꯃꯁꯤꯒꯤ ꯃꯇꯨꯡꯗꯒꯤ ꯑꯣꯐꯤꯁ ꯑꯗꯨꯗ ꯊꯕꯛ ꯇꯧꯕ ꯂꯥꯛꯄꯤ ꯖꯣꯌꯥ, ꯃꯍꯥꯛ ꯑꯃꯨꯛ ꯑꯩꯅ ꯊꯦꯡꯅꯈꯤ꯫ ꯃꯗꯨꯗꯒꯤ ꯑꯩꯅ ꯆꯞ ꯆꯥꯅ ꯈꯟꯈꯤ, ꯑꯩꯅ ꯂꯩꯅꯔꯤꯕ ꯑꯔꯣꯟꯕ ꯃꯔꯤ ꯑꯁꯤꯗꯤ ꯑꯩꯒꯤ ꯀꯝꯄꯦꯅꯤ ꯑꯁꯤꯕꯨ ꯃꯨꯠꯈꯤꯕ ꯇꯥꯔꯦ ꯍꯥꯏꯗꯨꯅ ꯇꯉꯥꯏ ꯐꯗꯅ ꯑꯩꯅ ꯇꯧꯗꯕ ꯌꯥꯗꯕꯒꯤ ꯇꯧꯕꯅꯤ꯫ ꯑꯗꯨꯕꯨ ꯑꯩꯒꯤ ꯄꯨꯟꯁꯤꯗ ꯂꯥꯛꯂꯤꯕ ꯑꯁꯦꯡꯕ ꯅꯨꯡꯁꯤꯕ ꯑꯁꯤꯗꯤ ꯖꯣꯌꯥꯅꯤ꯫ ꯖꯣꯌꯥ, ꯃꯍꯥꯛ ꯑꯃꯗꯤ ꯑꯩꯒ ꯃꯔꯤ ꯂꯩꯅꯔꯕꯗꯤ ꯄꯨꯟꯁꯤ ꯑꯁꯦ ꯑꯁꯦꯡꯕ ꯑꯆꯨꯝꯕ ꯂꯝꯕꯤ ꯑꯃꯗ ꯆꯠꯄ ꯉꯝꯒꯅꯤ ꯍꯥꯏꯕꯁꯦ ꯑꯩꯅ ꯈꯟꯈꯤ꯫ ꯃꯁꯤꯒꯤ ꯃꯇꯨꯡꯗꯒꯤ ꯑꯩꯅ ꯖꯣꯌꯥꯗ ꯅꯨꯡꯁꯤ ꯍꯥꯏꯅ ꯐꯣꯡꯗꯣꯛꯄ ꯍꯧꯈꯤ꯫ ꯃꯇꯝ ꯑꯗꯨꯗ ꯖꯣꯌꯥꯅ ꯌꯥꯝꯅ ꯀꯤꯈꯤ, ꯀꯣꯝꯄꯦꯅꯤ ꯑꯃꯒꯤ ꯕꯣꯁ ꯑꯃꯈꯛꯅ ꯃꯉꯣꯟꯗ ꯅꯨꯡꯁꯤꯕ ꯍꯥꯏꯔꯛꯑꯦ ꯍꯥꯏꯗꯨꯅ꯫ ꯑꯗꯨꯕꯨ ꯑꯩꯁꯨ ꯃꯇꯝ ꯑꯃꯗꯗꯤ ꯃꯍꯥꯛꯀꯨꯝꯕꯅꯤ꯫ ꯑꯩꯒꯤ ꯍꯣꯠꯅꯖꯃꯟ, ꯑꯩꯒꯤ ꯍꯨꯃꯥꯡꯃꯟ, ꯃꯁꯤ ꯄꯨꯝꯅꯃꯛꯅ ꯑꯩꯒꯤ ꯐꯤꯕꯝ ꯑꯁꯤ ꯂꯥꯛꯈꯤꯕꯅꯤ꯫ ꯑꯗꯨꯕꯨ ꯃꯔꯥꯏꯕꯛ ꯊꯤꯔꯕꯤ, ꯍꯤꯡꯅꯅꯕꯒꯤꯗꯃꯛ ꯑꯩꯅ ꯊꯦꯡꯅꯔꯛꯈꯤꯕ ꯁ꯭ꯇ꯭ꯔꯒꯜ ꯄꯨꯝꯅꯃꯛ ꯊꯦꯡꯅꯔꯛꯂꯤꯕꯤ ꯅꯨꯄꯤ ꯑꯃꯈꯛ ꯑꯩꯅ ꯊꯦꯡꯅꯖꯕꯗꯨꯅ ꯑꯩꯒꯤ ꯑꯋꯥꯕ ꯄꯨꯝꯅꯃꯛꯇꯨ ꯃꯉꯣꯟꯗ ꯃꯃꯤ ꯇꯥꯈꯤ꯫ ꯃꯁꯤꯗꯒꯤ ꯑꯩ ꯃꯉꯣꯟꯗ ꯌꯥꯝꯅ ꯅꯨꯡꯁꯤꯖꯈꯤ꯫ ꯑꯗꯨꯕꯨ ꯏꯟꯁꯄꯦꯛꯇꯔ, ꯑꯩꯒ ꯖꯣꯌꯥꯒ ꯃꯔꯤ ꯂꯩꯅꯔꯦ ꯍꯥꯏꯕ ꯑꯁꯤ ꯈꯪꯂꯛꯄꯗꯒꯤ ꯅꯣꯡꯃ ꯑꯣꯐꯤꯁ ꯃꯅꯨꯡꯗ ꯖꯩꯔꯥꯅ ꯑꯩꯕꯨ ꯀꯧꯁꯤꯟꯈꯤ꯫ "ꯅꯪꯅ ꯈꯜꯂꯤꯁꯤ ꯅꯪꯒꯤ ꯑꯣꯐꯤꯁ ꯃꯥꯏ ꯄꯥꯛꯑꯦ, ꯑꯩꯈꯣꯏꯗꯒꯤ ꯀꯗꯔ ꯇꯧꯗꯨꯅ ꯁꯦꯜ ꯂꯧꯊꯣꯛꯑꯒ ꯅꯪꯒꯤ ꯑꯣꯐꯤꯁꯁꯦ ꯃꯥꯏ ꯄꯥꯛꯂꯕꯅꯤꯅ ꯍꯧꯖꯤꯛꯇꯤ ꯅꯪꯅ ꯇꯧꯅꯤꯡꯕ ꯇꯧꯕ ꯌꯥꯔꯅꯤ ꯁꯤꯅꯤꯅꯦ?" ꯖꯩꯔꯥ, ꯋꯥꯐꯝ ꯑꯁꯤꯗ ꯋꯥ ꯌꯥꯝ ꯉꯥꯡꯅꯗꯕꯅ ꯐꯩꯗ꯫ "ꯀꯔꯤ? ꯀꯔꯤ ꯋꯥ ꯉꯥꯡꯅꯗꯕ? ꯉꯁꯤꯗꯤ ꯅꯪꯅ ꯄꯥꯋꯔ ꯂꯩꯔꯦ, ꯄꯩꯁꯥ ꯂꯩꯔꯦ, ꯁꯛꯇꯤ ꯂꯩꯔꯦ ꯁꯤꯅꯤꯅꯦ꯫ ꯅꯪꯅ ꯀꯔꯤꯒꯤꯗꯃꯛꯇ ꯑꯣꯐꯤꯁ ꯑꯁꯤꯗ ꯊꯕꯛ ꯇꯧꯔꯤꯕ ꯅꯨꯄꯤ ꯑꯃꯒ ꯅꯪꯒ ꯃꯔꯤ ꯂꯩꯅꯔꯤꯕꯅꯣ?" "ꯖꯩꯔꯥ, ꯃꯗꯨ ꯅꯪꯒꯤ ꯅꯊꯧ ꯅꯠꯇꯕ꯭ꯔꯥ ꯈꯜꯂꯤ꯫ ꯃꯗꯨ ꯑꯩꯒꯤ ꯄꯔꯁꯅꯦꯜ ꯂꯥꯏꯐꯅꯤ, ꯑꯩꯒꯤ ꯄꯨꯟꯁꯤꯒꯤ ꯑꯣꯏꯕ ꯋꯥꯅꯤ꯫" "ꯀꯔꯤꯒꯤ ꯄꯨꯟꯁꯤꯒꯤ? ꯅꯪꯒꯤ ꯄꯨꯟꯁꯤꯗꯤ ꯀꯅꯥꯅ ꯁꯦꯝꯃꯛꯀꯦ? ꯅꯪꯒꯤ ꯄꯨꯟꯁꯤꯗꯤ ꯀꯅꯥꯅ ꯁꯦꯝꯃꯛꯀꯦꯕ?" "ꯖꯩꯔꯥ, ꯑꯩꯒꯤ ꯄꯨꯟꯁꯤꯗ ꯅꯈꯣꯏꯅ ꯃꯇꯦꯡ ꯄꯥꯡꯂꯕꯁꯨ ꯑꯩꯁꯨ ꯅꯪꯅ ꯍꯥꯏꯔꯤꯕ ꯃꯈꯩ ꯌꯥꯔꯤꯗꯨꯗꯤ꯫" "ꯀꯔꯤꯁꯨ ꯀꯥꯟꯅꯔꯣꯏ, ꯅꯪꯒꯤ ꯅꯨꯄꯥ ꯂꯩ꯫ ꯑꯗꯨꯒꯤ ꯃꯊꯛꯇ ꯅꯪꯒ ꯑꯩꯒ ꯂꯩꯅꯔꯤꯕ ꯃꯔꯤꯗꯣ, ꯃꯗꯨꯅ ꯀꯔꯤꯁꯨ ꯑꯣꯏꯕ ꯌꯥꯔꯣꯏ꯫ ꯅꯪ ꯅꯪꯒꯤ ꯅꯨꯄꯥ ꯊꯥꯗꯣꯛꯑꯒ, ꯅꯪꯒꯤ ꯅꯆꯥꯅꯨꯄꯥ ꯊꯥꯗꯣꯛꯑꯒ ꯅꯪꯅ ꯀꯔꯤ ꯇꯧꯕ ꯉꯝꯗꯣꯔꯤꯒꯦ?" "ꯑꯕꯤꯠ, ꯑꯩ ꯃꯗꯨ ꯉꯝꯂꯛꯄꯁꯨ ꯌꯥꯏ꯫ ꯑꯗꯨꯕꯨ ꯑꯩꯗꯤ ꯉꯝꯂꯣꯏ ꯖꯩꯔꯥ꯫ ꯃꯔꯝꯗꯤ ꯅꯪꯒꯤ ꯅꯨꯄꯥꯒꯤ ꯇꯧꯕꯤꯃꯟ ꯃꯗꯣ ꯑꯩꯅ ꯅꯪꯕꯨ ꯃꯨꯜꯂꯒ ꯅꯪꯒꯤ ꯅꯨꯄꯥꯗ ꯂꯃꯟ ꯁꯤꯡꯕ ꯄꯥꯝꯗꯦ꯫ ꯀꯔꯤꯁꯨ ꯀꯥꯟꯅꯗꯕ ꯋꯥꯅꯤꯁꯦ꯫ ꯃꯁꯤꯗꯒꯤ ꯈꯔꯅꯦ, ꯋꯥꯈꯜ ꯈꯔ ꯈꯔ ꯐꯥꯊꯅꯔꯒ ꯍꯟꯗꯣꯛꯅꯔꯒ ꯍꯥꯟꯅꯒꯨꯝꯅ ꯑꯗꯨꯃꯛ ꯃꯔꯨꯞ ꯃꯄꯥꯡ ꯑꯣꯏꯅ ꯑꯗꯨꯝ ꯊꯕꯛꯁꯦ ꯆꯠꯊꯃꯤꯟꯅꯁꯤ꯫ ꯑꯩ ꯈꯛꯇ ꯅꯠꯇꯦ ꯀꯝꯄꯦꯅꯤꯁꯤꯗꯩ ꯀꯥꯟꯅꯔꯤꯁꯦ, ꯅꯈꯣꯏꯁꯨ ꯀꯥꯟꯅꯔꯤꯗꯅ, ꯑꯩꯈꯣꯏ ꯃꯌꯥꯝ ꯀꯥꯟꯅꯔꯤ꯫ ꯑꯩꯒꯤ ꯋꯥꯗꯤ ꯃꯁꯤꯒꯤ ꯃꯇꯥꯡꯗ ꯋꯥ ꯉꯥꯡꯅꯔꯒꯨꯝꯁꯤ꯫ ꯑꯩꯒꯤ ꯄꯨꯟꯁꯤꯗꯁꯨ ꯌꯦꯠꯄꯤꯔꯒꯅꯨ, ꯑꯩꯅꯁꯨ ꯅꯍꯥꯛꯀꯤ ꯄꯨꯟꯁꯤꯗ ꯌꯦꯠꯂꯔꯣꯏ꯫ ꯏꯆꯝ ꯆꯝꯅ ꯃꯔꯨꯞ ꯃꯄꯥꯡꯒꯨꯝꯅ ꯑꯗꯨꯝ ꯂꯩꯅꯁꯤ꯫ ꯃꯗꯨ ꯅꯠꯇꯅ ꯀꯔꯤꯁꯨ ꯑꯣꯏꯔꯣꯏꯗꯧꯕ ꯃꯪꯂꯥꯟ ꯑꯃꯗ ꯅꯪꯒ ꯑꯩꯒ ꯁꯥꯟꯅꯔ ꯀꯩ ꯀꯥꯟꯅꯗꯣꯔꯤꯒꯦ? ꯏꯟꯁꯄꯦꯛꯇꯔ, ꯑꯩ ꯑꯁꯨꯝꯅ ꯃꯉꯣꯟꯗꯒꯤ ꯋꯥꯐꯝꯁꯤꯡ ꯑꯁꯤ ꯍꯥꯏꯔꯝꯂꯒ ꯊꯣꯛꯂꯛꯀꯦ꯫ ꯌꯥꯝꯅ ꯅꯨꯡꯉꯥꯏꯔꯤꯕ ꯋꯥꯔꯤꯅꯤ꯫ ꯅꯪꯒꯤ ꯀꯝꯄꯦꯅꯤ ꯑꯃꯒꯤ ꯁꯦꯜ ꯐꯟꯗꯤꯡ ꯇꯧꯕ ꯅꯨꯄꯥ ꯑꯃꯒꯤ ꯃꯍꯥꯛꯀꯤ ꯅꯨꯄꯤꯗꯨꯒ ꯅꯪꯒ ꯃꯔꯤ ꯂꯩꯅꯕ꯫ ꯈꯔ ꯂꯩꯔꯒ ꯅꯈꯣꯏ ꯅꯈꯣꯏꯒꯤ ꯐꯤꯕꯝ ꯐꯒꯠꯂꯛꯄ ꯃꯇꯨꯡꯗꯒꯤ ꯑꯣꯐꯤꯁ ꯑꯗꯨꯗ ꯂꯥꯛꯄ ꯖꯣꯌꯥꯒ ꯃꯔꯤ ꯑꯃꯨꯛ ꯂꯩꯅꯕ꯫ ꯃꯗꯨꯗꯒꯤ ꯑꯃꯨꯛ ꯅꯪꯒꯤ ꯕꯣꯁꯀꯤ, ꯅꯪꯒꯤ ꯐꯟꯗꯤꯡ ꯇꯧꯔꯤꯕ ꯅꯨꯄꯥ ꯑꯗꯨꯒꯤ ꯅꯨꯄꯤ ꯖꯩꯔꯥꯅ ꯑꯃꯨꯛ ꯀꯜꯂꯛꯄ꯫ ꯅꯪꯅ ꯑꯃꯨꯛ ꯖꯣꯌꯥꯗ ꯑꯃꯨꯛ ꯃꯤ ꯇꯥꯕ꯫ ꯏꯟꯁꯄꯦꯛꯇꯔ, ꯑꯩꯅ ꯃꯤ ꯇꯥꯕ ꯅꯠꯇꯦ, ꯑꯩꯅ ꯅꯨꯡꯁꯤꯖꯕꯅꯤ꯫ ꯑꯗꯨꯕꯨ ꯑꯣꯐꯤꯁ ꯑꯗꯨꯗ ꯊꯕꯛ ꯇꯧꯔꯤꯕꯁꯤꯡꯒꯤ ꯃꯅꯨꯡꯗ ꯖꯣꯌꯥ ꯈ꯭ꯋꯥꯏꯗꯒꯤ ꯍꯦꯟꯅ ꯍꯩꯊꯣꯏ ꯁꯤꯡꯊꯣꯏꯕꯤ, ꯃꯍꯩ ꯃꯁꯤꯡ ꯍꯩ꯫ ꯀꯝꯄꯦꯅꯤꯒꯤ ꯑꯔꯨ ꯑꯔꯨꯕ ꯊꯕꯛ ꯀꯌꯥꯃꯔꯨꯝ, ꯐꯪꯁꯟ ꯀꯌꯥꯃꯔꯨꯝ, ꯏꯚꯦꯟꯠ ꯃꯦꯅꯦꯖꯃꯦꯟꯠ ꯄꯨꯝꯅꯃꯛ ꯃꯍꯥꯛ ꯅꯤꯡꯊꯤꯖꯅ ꯃꯥꯏ ꯄꯥꯛꯅ ꯇꯧꯕ ꯉꯝꯕꯅꯤ ꯍꯥꯏꯕꯁꯦ ꯃꯍꯥꯛꯅ ꯄꯥꯡꯊꯣꯛꯈꯤꯕ ꯊꯕꯛ ꯊꯧꯔꯝ ꯀꯌꯥꯅ ꯃꯌꯦꯛ ꯁꯦꯡꯅ ꯎꯠꯈꯤ꯫ ꯃꯗꯨꯅ ꯍꯦꯟꯅ ꯑꯩꯅ ꯃꯍꯥꯛꯄꯨ ꯍꯦꯟꯅꯃꯛ ꯅꯨꯡꯁꯤꯖꯕ ꯍꯦꯟꯈꯤ꯫ ꯃꯁꯤꯒꯤ ꯃꯇꯨꯡꯗ ꯑꯃꯨꯛ ꯄꯥꯔꯠꯅꯔ ꯑꯣꯏꯔꯤꯕꯤ ꯖꯩꯔꯥꯒ ꯎꯅꯈꯤ꯫ ꯑꯕꯤꯗ, ꯅꯪꯅ ꯈꯪꯒꯗꯕꯗꯤ ꯑꯣꯐꯤꯁ ꯑꯁꯤꯗ ꯑꯩꯒꯤꯁꯨ ꯁꯔꯨꯛ ꯌꯥꯎꯔꯤ ꯍꯥꯏꯕꯁꯦ ꯅꯪꯅ ꯈꯟꯒꯗꯕꯅꯤ꯫ ꯑꯣꯐꯤꯁ ꯑꯁꯤꯗꯒꯤ ꯑꯩꯅ ꯇꯣꯛꯈꯤꯕ ꯃꯇꯝꯗꯁꯨ ꯅꯉꯣꯟꯗ ꯆꯩꯊꯦꯡ ꯐꯪꯂꯣꯏ ꯍꯥꯏꯅꯤꯡꯉꯥꯏꯒꯤ ꯃꯔꯝ ꯂꯩꯇꯦ꯫ ꯖꯩꯔꯥ, ꯃꯗꯨꯗꯤ ꯅꯪꯒꯤ ꯑꯄꯥꯝꯕꯅꯤ꯫ ꯑꯩꯅ ꯅꯈꯣꯏꯗꯒꯤ ꯐꯟꯗꯤꯡ ꯇꯧꯍꯟꯈꯤ ꯍꯥꯏꯔꯕꯁꯨ ꯑꯩ ꯅꯈꯣꯏꯗꯒꯤ ꯂꯦꯝꯅ ꯂꯧꯈꯤꯕꯗꯤ ꯂꯩꯇꯦ꯫ ꯑꯩꯅ ꯀꯥꯟꯅꯕꯒꯨꯝ ꯅꯈꯣꯏꯁꯨ ꯀꯥꯟꯅꯈꯤ꯫ ꯑꯩꯉꯣꯟꯗꯒꯤ ꯅꯈꯣꯏꯅ ꯍꯦꯟꯅ ꯀꯥꯟꯅꯈꯤꯕ ꯉꯥꯛꯇꯅꯤ꯫ ꯑꯗꯨꯕꯨ ꯑꯕꯤꯗ, ꯅꯪꯅ ꯈꯪꯅꯖꯔꯤꯕ ꯅꯨꯄꯤꯗꯣ ꯑꯣꯐꯤꯁ ꯑꯁꯤꯗ ꯅꯪꯅ ꯄꯨꯁꯤꯜꯂꯛꯄ ꯅꯠꯇꯦ꯫ ꯑꯩꯅ ꯃꯐꯝ ꯑꯁꯤꯗ ꯊꯕꯛ ꯇꯧꯅꯅꯕꯒꯤꯗꯃꯛ ꯃꯇꯤꯛ ꯆꯥꯕꯤ ꯅꯨꯄꯤ ꯑꯃꯈꯛ ꯑꯩꯅ ꯄꯨꯁꯤꯜꯂꯛꯈꯤꯕꯅꯤ꯫ ꯑꯩꯃꯛꯅ ꯄꯨꯁꯤꯜꯂꯛꯈꯤꯕ ꯅꯨꯄꯤꯗꯨꯕꯨ ꯅꯪꯅ ꯑꯩ ꯍꯨꯟꯗꯣꯛꯑꯒ ꯃꯉꯣꯟꯗ ꯃꯥꯏ ꯑꯣꯟꯁꯤꯟꯗꯨꯅ ꯂꯩꯈꯤꯕꯗꯨꯕꯨ ꯑꯩꯅ ꯂꯦꯝꯅ ꯇꯣꯛꯀꯅꯤ ꯈꯟꯕ꯭ꯔꯣ? ꯑꯩꯅ ꯂꯦꯝꯅ ꯇꯣꯛꯀꯅꯤ ꯈꯟꯕ꯭ꯔꯣ? ꯖꯩꯔꯥ, ꯋꯥꯐꯝ ꯑꯁꯤ ꯇꯣꯛꯑꯁꯤ꯫ ꯑꯩ ꯅꯨꯃꯤꯠ 4ꯅꯤ ꯈꯛꯇꯪ ꯑꯣꯐꯤꯁ ꯑꯁꯤꯗꯒꯤ ꯁꯨꯇꯤ ꯂꯧꯈꯤ꯫ ꯏꯃꯥ ꯏꯄꯥꯒꯤ ꯃꯅꯥꯛꯇ ꯆꯠꯂꯒ ꯖꯣꯌꯥꯒ ꯂꯨꯍꯣꯡꯅꯅꯕꯒꯤꯗꯃꯛ ꯑꯩ ꯑꯔꯣꯏꯕ ꯋꯥꯔꯦꯞ ꯑꯃꯈꯛꯇꯪ ꯂꯧꯔꯛꯈꯤ꯫ ꯅꯪꯒ ꯑꯩꯒ ꯍꯥꯟꯅ ꯂꯩꯅꯔꯝꯕ ꯃꯔꯤ ꯑꯗꯨꯗꯤ ꯑꯣꯏꯕ ꯌꯥꯔꯣꯏꯗꯧꯕ ꯃꯔꯤꯅꯤ꯫ ꯃꯗꯣ ꯑꯩꯒꯤ ꯑꯄꯥꯝꯕ ꯅꯠꯇꯦ꯫ ꯇꯉꯥꯏ ꯐꯗꯅ ꯅꯪꯒꯤ ꯑꯄꯥꯝꯕꯗ ꯑꯩꯅ ꯊꯨꯡꯍꯟꯈꯤꯕ ꯈꯛꯇꯅꯤ꯫ ꯑꯩ ꯆꯠꯂꯨꯈꯤꯒꯦ꯫ ꯑꯁꯨꯝꯅ ꯑꯩ ꯑꯩ ꯂꯥꯛꯈꯤꯕꯅꯤ꯫ ꯑꯗꯨꯕꯨ ꯑꯩꯅ ꯌꯨꯝ ꯌꯧꯔꯕ ꯃꯇꯨꯡꯗ ꯖꯣꯌꯥ ꯍꯥꯠꯇꯣꯛꯄꯤꯔꯝꯂꯒ ꯃꯩꯅ ꯊꯥꯔꯝꯂꯦ ꯍꯥꯏꯕ ꯋꯥꯐꯝ ꯑꯁꯤꯒ ꯑꯩꯅ ꯆꯤꯡꯅꯗꯨꯅ ꯂꯥꯛꯈꯤꯕꯅꯤ꯫ ꯑꯗꯨꯕꯨ ꯊꯧꯗꯣꯛ ꯑꯁꯤ ꯖꯩꯔꯥꯅ ꯖꯣꯌꯥꯕꯨ ꯁꯣꯏꯗꯅ ꯍꯥꯠꯄ ꯑꯣꯏꯔꯝꯒꯅꯤ꯫ 100% ꯊꯥꯖꯕ ꯑꯩꯉꯣꯟꯗ ꯂꯩ꯫" ꯃꯁꯤꯒꯤ ꯃꯇꯨꯡꯗꯒꯤ ꯑꯕꯤꯗ ꯈꯥꯟ ꯃꯐꯝ ꯑꯗꯨꯗꯒꯤ ꯂꯥꯛꯈꯤ ꯑꯃꯗꯤ ꯃꯍꯥꯛꯅ ꯖꯩꯔꯥꯗ ꯀꯣꯜ ꯇꯧꯈꯤ꯫ "ꯖꯩꯔꯥ, ꯍꯜꯂꯣ, ꯀꯔꯤꯒꯤꯅꯣ ꯐꯣꯟ ꯇꯧꯔꯛꯏꯁꯤꯕꯣ? ꯅꯪꯒ ꯃꯔꯤ ꯂꯩꯅꯖꯕꯤ ꯖꯣꯌꯥ ꯁꯤꯈ꯭ꯔꯦ꯫ ꯍꯧꯖꯤꯛꯇꯤ ꯑꯩꯉꯣꯟꯗ ꯑꯃꯨꯛ ꯑꯣꯟꯁꯤꯟꯕ ꯌꯥꯔꯅꯤ ꯁꯤꯔꯣ?" "ꯖꯩꯔꯥ, ꯋꯥꯐꯝꯁꯤꯡꯗꯨ ꯂꯣꯏꯅ ꯊꯝꯈ꯭ꯔꯁꯤ꯫ ꯑꯩ ꯅꯪꯒꯤ ꯅꯐꯝꯗ ꯀꯔꯤꯅꯣ ꯈꯔ ꯁꯦꯡꯗꯣꯛꯆꯕ ꯄꯥꯝꯃꯤ꯫ ꯌꯥꯔꯒꯗꯤ ꯄ꯭ꯂꯤꯖ, ꯍꯣꯔꯦꯟ ꯑꯝꯇ ꯎꯅꯁꯤꯕ?" "ꯀꯩꯗꯧꯕꯩ ꯎꯅꯗꯣꯏꯅꯣ? ꯑꯩꯗꯤ ꯅꯪꯒ ꯎꯅꯕꯒꯤ ꯃꯊꯧ ꯇꯥꯗꯦ꯫ ꯃꯇꯝ ꯑꯃꯗꯅ ꯑꯩꯉꯣꯟꯗ ꯅꯇꯥ ꯇꯧꯕ, ꯖꯣꯌꯥ ꯂꯩꯔꯒꯅ ꯖꯩꯔꯥꯕꯨ ꯍꯨꯟꯗꯣꯛꯄ, ꯑꯗꯨꯒ ꯍꯧꯖꯤꯛꯅ ꯑꯃꯨꯛ ꯖꯣꯌꯥ ꯁꯤꯈ꯭ꯔꯕ ꯃꯇꯨꯡꯗ ꯖꯩꯔꯥꯗ ꯑꯃꯨꯛ ꯑꯣꯟꯁꯤꯟꯒꯦ ꯁꯤꯔꯣ? ꯅꯣ, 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 ꯃꯤꯁꯇꯔ ꯑꯕꯤꯗ꯫ ꯅꯠꯇꯦ, ꯅꯠꯇꯦ, ꯖꯩꯔꯥ꯫ ꯃꯁꯤꯒꯤ ꯃꯇꯨꯡꯗ ꯑꯩ ꯑꯃꯨꯛ ꯍꯟꯅ ꯎꯅꯁꯤ ꯍꯥꯏꯅ ꯅꯉꯣꯟꯗ ꯍꯥꯏꯗꯕꯁꯨ ꯌꯥꯏ꯫ ꯑꯩꯒꯤ ꯊꯃꯣꯏꯒꯤ ꯑꯣꯏꯕ ꯋꯥꯐꯝ ꯈꯔꯁꯤꯃꯇꯪꯗꯤ ꯅꯉꯣꯟꯗ ꯁꯦꯡꯗꯣꯛꯆꯔꯝꯒꯦ꯫" ꯑꯁꯨꯝꯅ ꯑꯕꯤꯗꯅ ꯖꯩꯔꯥ ꯀꯧꯈꯤꯔꯝꯃꯤ ꯑꯃꯗꯤ ꯆꯥꯐꯝ ꯊꯛꯐꯝ ꯑꯣꯏꯕ ꯔꯦꯁꯇꯣꯔꯥ ꯑꯃꯗ ꯀꯧꯈꯤ꯫ ꯃꯗꯨꯗ ꯇꯦꯕꯜ ꯑꯃꯗ ꯅꯨꯄꯥ ꯑꯃ, ꯅꯨꯄꯤ ꯑꯃ, ꯅꯨꯄꯥ ꯑꯃ, ꯅꯨꯄꯤ ꯑꯃ ꯑꯣꯟꯁꯤꯟꯅꯗꯨꯅ ꯄꯨꯂꯞ ꯐꯝꯗꯨꯅ ꯆꯥꯕ ꯊꯛꯄ ꯇꯧꯗꯨꯅ ꯂꯩꯔꯝꯃꯤ꯫ ꯃꯇꯝ ꯑꯗꯨꯗ ꯑꯕꯤꯗ ꯑꯃꯗꯤ ꯖꯩꯔꯥ ꯃꯐꯝ ꯑꯗꯨꯗ ꯐꯝꯈꯤ꯫ "ꯀꯔꯤꯒꯤꯅꯣ? ꯍꯧꯖꯤꯛꯇꯤ ꯖꯣꯌꯥ ꯂꯩꯇ꯭ꯔꯦꯗꯅ ꯃꯐꯝ ꯑꯁꯤꯗ ꯑꯩꯕꯨ ꯀꯧꯔꯤꯁꯤ ꯀꯩꯒꯤꯅꯣ?" "ꯖꯩꯔꯥ, ꯑꯩꯒꯤ ꯊꯋꯥꯏꯗꯤ ꯖꯣꯌꯥꯅꯤ꯫ ꯑꯩ ꯅꯪꯒꯤ ꯅꯐꯝꯗ ꯅꯨꯡꯁꯤ ꯍꯥꯏꯗꯨꯅ ꯑꯃꯗꯤ ꯅꯉꯣꯟꯗ ꯑꯃꯨꯛ ꯅꯈꯣꯡꯗ ꯇꯨꯒꯦ ꯍꯥꯏꯗꯨꯅ ꯂꯥꯛꯄ ꯅꯠꯇꯦ꯫ ꯑꯩꯗꯤ ꯇꯁꯦꯡꯅꯃꯛ ꯖꯣꯌꯥꯕꯨ ꯅꯨꯡꯁꯤꯗꯨꯅ ꯂꯩꯈꯤꯒꯅꯤ꯫ ꯑꯩꯒꯤ ꯂꯦꯝꯍꯧꯔꯤꯕ ꯄꯨꯟꯁꯤ ꯑꯁꯤꯁꯨ ꯖꯣꯌꯥꯒꯤꯗꯃꯛꯇꯅꯤ꯫ ꯃꯍꯥꯛꯀꯤ ꯅꯤꯡꯂꯝꯂꯤꯕ ꯃꯪꯂꯥꯟ ꯑꯗꯣ ꯑꯩꯅ ꯁꯣꯏꯗꯅ ꯄꯥꯡꯊꯣꯛꯀꯅꯤ꯫ ꯑꯩꯒꯤ ꯄꯨꯟꯁꯤꯗꯒꯤ ꯖꯣꯌꯥꯕꯨ ꯂꯥꯞꯅ ꯄꯨꯗꯨꯅ ꯆꯠꯈ꯭ꯔꯦ꯫ ꯀꯅꯥꯅꯅꯣ ꯍꯥꯏꯕ ꯑꯩ ꯈꯪꯗꯦ꯫ ꯑꯗꯨꯕꯨ ꯑꯩꯅ ꯅꯉꯣꯟꯗ ꯉꯁꯤ ꯈꯪꯍꯟꯅꯤꯡꯂꯤꯕꯁꯦ, ꯑꯩꯒꯤ ꯄꯨꯟꯁꯤꯗꯒꯤ ꯖꯣꯌꯥꯕꯨ ꯂꯥꯞꯊꯣꯛꯍꯟꯈ꯭ꯔꯕꯁꯨ, ꯅꯪꯒꯤ ꯄꯨꯟꯁꯤꯗ ꯑꯩ ꯑꯃꯨꯛ ꯍꯟꯅ ꯂꯥꯛꯀꯅꯤ ꯍꯥꯏꯕꯗꯤ ꯅꯪ ꯊꯥꯖꯒꯅꯨ꯫ ꯑꯣ, ꯃꯐꯝ ꯑꯁꯤꯗ ꯅꯪꯅ ꯑꯩꯕꯨ ꯀꯧꯔꯛꯏꯁꯤꯗꯤ ꯑꯩꯕꯨ ꯏꯀꯥꯏ ꯄꯤꯅꯕꯒꯤ ꯑꯣꯏꯔꯦ꯫ ꯑꯩꯗꯤ ꯃꯗꯨꯒꯨꯝꯕ ꯃꯑꯣꯡ ꯃꯇꯧꯗꯨꯗ ꯑꯩꯒꯤ ꯈꯣꯡꯗ ꯇꯨꯒꯗ꯭ꯔꯥ ꯈꯜꯂꯨꯕꯅꯤ꯫ ꯊꯕꯛ ꯑꯗꯣ ꯑꯩꯅ ꯄꯥꯡꯊꯣꯛꯄꯅꯤ꯫ ꯍꯧꯖꯤꯛꯇꯤ ꯅꯪ ꯃꯨꯟꯅ ꯈꯪꯖꯔꯣ꯫ ꯅꯪꯅ ꯀꯅꯥꯗ ꯇꯝꯅꯤꯡꯕꯅꯣ ꯇꯝꯃꯨꯆꯣ꯫ ꯑꯗꯨꯕꯨ ꯍꯧꯖꯤꯛꯇꯤ ꯑꯩꯅ ꯅꯪꯒꯤ ꯅꯃꯥꯡꯗ ꯍꯥꯏꯔꯤ, ꯅꯪꯅ ꯁꯥꯈꯤ ꯄꯨꯊꯣꯛꯄ ꯉꯝꯒꯗꯕ ꯅꯠꯇꯦ꯫ ꯊꯕꯛ ꯑꯗꯣ ꯑꯩꯅ ꯄꯥꯡꯊꯣꯛꯄꯅꯤ, ꯑꯩꯅ꯫" ꯑꯁꯨꯝꯅ ꯋꯥꯐꯝ ꯑꯁꯤ ꯍꯥꯏꯔꯝꯂꯒ ꯃꯐꯝ ꯑꯗꯨꯗꯒꯤ ꯖꯥꯏꯔꯥꯅ ꯍꯨꯠ ꯂꯩꯊꯣꯛꯇꯨꯅ ꯆꯦꯟꯅꯕ ꯍꯣꯠꯅꯔꯛꯄꯗ, ꯍꯣꯇꯦꯜ ꯑꯗꯨꯗ ꯃꯥꯏ ꯑꯣꯟꯁꯤꯟꯅ ꯑꯣꯟꯁꯤꯟꯅꯗꯨꯅ ꯐꯝꯂꯤꯕꯁꯤꯡ ꯑꯗꯨꯒꯤ ꯃꯅꯨꯡꯗ ꯅꯨꯄꯤ ꯄꯨꯂꯤꯁ ꯑꯃꯗꯤ ꯁꯤꯟꯅꯗꯨꯅ ꯂꯩꯕ ꯄꯨꯂꯤꯁꯀꯤ ꯃꯤꯑꯣꯏꯁꯤꯡ ꯍꯣꯇꯦꯜ ꯑꯗꯨꯗ ꯐꯝꯗꯨꯅ ꯂꯩꯔꯝꯃꯤ ꯑꯃꯗꯤ ꯀꯣꯏꯁꯤꯟꯈꯤꯔꯝꯃꯤ꯫ ꯂꯣꯏꯅꯅ ꯄꯨꯂꯤꯁ ꯑꯣꯐꯤꯁꯥꯔ ꯑꯗꯨ ꯆꯪꯉꯛꯈꯤ꯫ "ꯃꯦꯗꯥꯝ ꯖꯥꯏꯔꯥ, ꯍꯧꯖꯤꯛꯇꯤ ꯆꯦꯟꯐꯝ ꯂꯩꯔꯔꯣꯏ꯫ ꯆꯤꯡꯅꯕ ꯀꯨꯏꯔꯕꯅꯤ꯫ ꯁꯥꯈꯤ ꯐꯪꯗꯗꯨꯅ ꯂꯩꯕꯅꯤ, ꯑꯗꯨꯕꯨ ꯍꯧꯖꯤꯛꯇꯤ ꯃꯌꯥꯝꯁꯤꯅ ꯂꯣꯏꯅ ꯁꯥꯈꯤ ꯑꯣꯏꯔꯦꯅꯦ꯫ ꯆꯠꯁꯤ ꯂꯥꯎ꯫" "ꯀꯔꯤꯒꯤꯅꯣ? ꯑꯩꯕꯨ ꯃꯌꯥꯝꯅ ꯀꯣꯏꯁꯤꯜꯂꯤꯁꯤ ꯀꯔꯤꯒꯤꯅꯣ?" "ꯑꯩ ꯅꯨꯄꯤ ꯀꯟꯁꯇꯦꯕꯜ ꯌꯥꯎꯔꯤ꯫ ꯃꯤꯃꯥꯡꯁꯤꯗ ꯅꯃꯥꯏꯗꯨꯗ ꯈꯨꯄꯥꯛꯅ ꯊꯥꯍꯜꯂꯕꯗꯤ ꯐꯖꯔꯣꯏ꯫ ꯆꯠꯂꯣ, ꯀꯁꯇꯗꯤꯗ ꯆꯠꯂꯣ꯫ ꯑꯁꯦꯡꯕ ꯑꯃꯗꯤ ꯑꯆꯨꯝꯕ ꯑꯔꯥꯟꯕ ꯀꯔꯤꯅꯣ ꯍꯥꯏꯕꯗꯣ ꯃꯌꯦꯛ ꯁꯦꯡꯅ ꯃꯐꯝ ꯑꯗꯨꯗ ꯇꯥꯛꯀꯅꯤ꯫ ꯆꯠꯂꯣ, ꯌꯥꯝ ꯊꯨꯅ ꯆꯠꯂꯣ꯫" ꯑꯁꯨꯝꯅ ꯖꯥꯏꯔꯥ ꯐꯥꯗꯨꯅ ꯄꯨꯔꯛꯈꯤ ꯑꯃꯗꯤ ꯀꯁꯇꯗꯤꯗ ꯊꯝꯈꯤ꯫ "ꯍꯥꯏꯌꯨ, ꯍꯥꯏꯌꯨ, ꯃꯇꯧ ꯀꯔꯝꯅ ꯄꯥꯡꯊꯣꯛꯄꯅꯣ?" "ꯏꯟꯁꯄꯦꯛꯇꯔ, ꯑꯩꯅ ꯀꯔꯤꯝꯇ ꯄꯥꯡꯊꯣꯛꯄ ꯂꯩꯇꯦ꯫" "ꯅꯆꯤꯟꯗꯨ ꯊꯤꯒꯅꯨꯅꯦ꯫ ꯅꯪꯅ ꯉꯁꯥꯏ ꯍꯥꯏꯕꯗꯣ ꯑꯩꯈꯣꯏ ꯂꯣꯏ ꯇꯥꯔꯕꯅꯤꯅꯦ꯫ ꯁꯥꯈꯤ ꯄꯨꯊꯣꯔꯛꯎꯔꯣ? ꯅꯪꯅ ꯉꯁꯥꯏ ꯍꯥꯏꯈꯤꯕꯗꯣ ꯁꯥꯈꯤ ꯀꯌꯥꯅ ꯄꯨꯊꯣꯔꯛꯎꯔꯣ? ꯂꯣꯏꯅꯃꯛ ꯅꯪꯒꯤ ꯈꯣꯟꯖꯦꯜ ꯐꯥꯎꯕ ꯔꯦꯀꯣꯔꯗ ꯇꯧꯔꯕꯅꯤ꯫ ꯃꯇꯧ ꯀꯔꯝꯅ ꯅꯪꯅ ꯖꯣꯌꯥ ꯍꯥꯠꯄꯅꯣ? ꯍꯥꯏꯌꯨ꯫" ꯑꯁꯨꯝꯅ ꯄꯨꯂꯤꯁꯅ ꯀꯤꯍꯟꯈꯤ ꯑꯃꯗꯤ ꯅꯨꯄꯤ ꯄꯨꯂꯤꯁꯇ ꯍꯥꯏꯔꯒ ꯐꯨꯍꯟꯒꯦ ꯍꯥꯏꯕ ꯐꯥꯎꯕ ꯇꯧꯈꯤ꯫ ꯃꯗꯨꯗꯒꯤ ꯃꯍꯥꯛꯅ ꯍꯥꯏꯗꯣꯔꯛꯈꯤ, "ꯑꯆꯨꯝꯕꯅꯤ ꯏꯟꯁꯄꯦꯛꯇꯔ, ꯑꯩꯅ ꯖꯣꯌꯥꯕꯨ ꯍꯥꯠꯄꯅꯤ꯫ ꯑꯩꯒꯤ ꯄꯨꯟꯁꯤꯗ ꯅꯨꯡꯁꯤꯅꯅ ꯂꯩꯔꯝꯕ ꯑꯕꯤꯠ, ꯃꯍꯥꯛꯅ ꯑꯣꯐꯤꯁ ꯑꯁꯤꯗ ꯊꯕꯛ ꯌꯥꯎꯕꯗꯒꯤ ꯑꯕꯤꯠꯄꯨ ꯃꯍꯥꯛꯅ ꯃꯨꯟꯈꯤ꯫ ꯃꯁꯤꯒꯤ ꯃꯇꯨꯡꯗꯒꯤ ꯑꯩ ꯌꯥꯝꯅ ꯄꯦꯟꯈꯤꯗꯦ꯫ ꯂꯣꯏꯅꯅ ꯋꯥꯐꯝ ꯑꯁꯤꯗ ꯑꯕꯤꯠꯁꯨ ꯖꯣꯌꯥꯒꯤ ꯃꯤꯆꯪꯗ ꯂꯩꯈꯤ꯫ ꯃꯈꯣꯏ ꯑꯅꯤ ꯂꯨꯍꯣꯡꯅꯅꯕꯒꯤꯗꯃꯛ ꯃꯃꯥ ꯃꯄꯥꯒꯤ ꯃꯅꯥꯛꯇ ꯍꯥꯏꯅꯕ ꯆꯠꯀꯅꯤ ꯍꯥꯏꯗꯨꯅ ꯆꯠꯈꯤ꯫ ꯃꯗꯨꯗꯒꯤ ꯑꯩ ꯑꯃꯨꯛ ꯍꯦꯟꯅ ꯈꯣꯏꯔꯥꯡ ꯈꯣꯏꯁꯥꯎꯈꯤ꯫ ꯃꯁꯤꯗꯒꯤ ꯑꯩꯅ ꯄ꯭ꯂꯥꯟ ꯑꯃ ꯇꯧꯈꯤ꯫ ꯑꯅꯧꯕ ꯁꯤꯝ ꯑꯃ ꯂꯩꯈꯤ ꯑꯃꯗꯤ ꯃꯣꯕꯥꯏꯜ ꯐꯣꯟ ꯑꯃ ꯂꯩꯈꯤ꯫ ꯍꯥꯏꯔꯤꯕ ꯁꯤꯝ ꯑꯗꯨꯗꯒꯤ ꯊꯕꯛ ꯄꯥꯡꯊꯣꯛꯀꯗꯕ ꯅꯨꯃꯤꯠ ꯑꯗꯨꯗ ꯑꯩꯅ ꯖꯣꯌꯥꯗ ꯀꯣꯜ ꯇꯧꯈꯤ꯫ "ꯖꯣꯌꯥ, ꯍꯜꯂꯣ, ꯀꯅꯥ?" "ꯑꯩꯅꯦ, ꯃꯦꯗꯥꯝ ꯖꯥꯏꯔꯥꯅꯦ꯫" "ꯑꯣ, ꯃꯦꯗꯥꯝ, ꯅꯝꯕꯔꯁꯦ ꯈꯪꯗꯕ꯫" "ꯑꯣ, ꯑꯣ, ꯑꯩꯅꯅꯦ ꯉꯁꯤ ꯈꯛꯇ ꯂꯧꯕ ꯅꯝꯕꯔꯅꯦ, ꯍꯦꯟꯁꯦꯠ ꯑꯃꯒ ꯂꯩꯕ, ꯁꯤꯖꯤꯟꯅꯕ ꯅꯨꯡꯉꯥꯏꯕ꯭ꯔꯥ ꯌꯦꯡꯒꯦꯅ ꯂꯧꯕꯅꯤ꯫ ꯑꯗꯣ ꯍꯣꯔꯦꯟꯗꯣ ꯅꯪ ꯌꯨꯝꯗ ꯄꯨꯡ 9:10 ꯇꯥꯕ ꯃꯇꯝꯗ ꯑꯩ ꯀꯣꯜ ꯇꯧꯔꯛꯀꯦ꯫ ꯑꯩꯈꯣꯏ ꯁ꯭ꯇꯥꯐ ꯈꯔꯒ ꯀ꯭ꯂꯥꯏꯟ ꯑꯃ ꯎꯅꯕ ꯆꯠꯀꯗꯕꯅꯤ꯫ ꯑꯗꯨ ꯑꯩꯅ ꯍꯦꯛ ꯐꯣꯟ ꯇꯧꯔꯛꯄꯗ ꯅꯪ ꯄꯥꯏꯈꯠꯂꯧꯅꯦꯀꯣ꯫" "ꯍꯣꯏ ꯃꯦꯗꯥꯝ, ꯌꯥꯅꯤ, ꯑꯩ ꯌꯨꯝꯗ ꯉꯥꯏꯖꯔꯝꯒꯦ꯫" ꯑꯁꯨꯝꯅ ꯏꯟꯁꯄꯦꯛꯇꯔ, ꯑꯩꯅ ꯍꯥꯟꯅ ꯄꯥꯎ ꯄꯤꯈꯤꯕꯗꯒꯤ ꯅꯨꯃꯤꯗꯥꯡꯗꯨ ꯑꯩꯅ ꯃꯉꯣꯟꯗ ꯀꯣꯜ ꯇꯧꯈꯤ ꯑꯃꯗꯤ ꯃꯍꯥꯛ ꯃꯌꯨꯝꯗꯒꯤ ꯃꯍꯥꯛ ꯊꯣꯔꯛꯈꯤ꯫ ꯀꯥꯔ ꯑꯗꯨꯗ ꯇꯣꯡꯗꯨꯅ ꯑꯩꯈꯣꯏ ꯄꯨꯟꯅ ꯃꯔꯤ, ꯑꯩꯈꯣꯏꯒꯤ ꯁ꯭ꯇꯥꯐ ꯑꯅꯤ ꯑꯃ ꯑꯃꯗꯤ ꯖꯣꯌꯥ ꯑꯃꯗꯤ ꯑꯩꯒ ꯂꯣꯏꯅꯅ ꯆꯠꯈꯤ꯫ ꯂꯝꯕꯤꯗꯨ ꯁꯥꯡꯅ ꯑꯗꯨꯃꯛ ꯄꯨꯊꯣꯔꯛꯈꯤ꯫ ꯂꯝꯕꯤꯗ ꯄꯦꯇ꯭ꯔꯣꯜ ꯍꯥꯟꯈꯤ꯫ ꯄꯦꯇ꯭ꯔꯣꯜ ꯍꯥꯟꯕ ꯃꯇꯝꯗ ꯒꯥꯔꯤ ꯑꯗꯨꯗꯒꯤ ꯔꯥꯃꯦꯁꯅ ꯀꯨꯝꯊꯔꯒ ꯕꯣꯇꯜ ꯑꯃꯗ ꯄꯦꯇ꯭ꯔꯣꯜ ꯂꯩꯈꯤ꯫ ꯃꯁꯤꯒꯤ ꯃꯇꯨꯡꯗꯒꯤ ꯃꯍꯥꯛꯅ ꯍꯥꯏꯈꯤ, "ꯃꯦꯗꯥꯝ, ꯑꯩꯈꯣꯏꯅ ꯂꯥꯛꯏꯁꯦ ꯐꯅ ꯌꯥꯝ ꯁꯥꯡꯉꯤ꯫ ꯀꯗꯥꯏꯗꯅꯣ ꯑꯩꯈꯣꯏꯅ ꯆꯠꯇꯣꯏꯁꯤꯕꯣ? ꯑꯅꯧꯕ ꯀ꯭ꯂꯥꯏꯟ ꯑꯃ ꯎꯅꯅꯤ ꯍꯥꯏꯁꯤꯕꯨ ꯑꯁꯣꯡꯕ ꯃꯔꯛ ꯁꯣꯝꯗ ꯁꯨꯝ ꯊꯧꯔꯛꯏꯁꯤꯕꯨ ꯀꯔꯤꯒꯤꯅꯣ?" "ꯅꯪ ꯌꯧꯔꯒ ꯈꯪꯒꯅꯤꯌꯦ꯫ ꯀꯔꯤꯝꯇ ꯋꯥꯔꯨꯅꯨ꯫ ꯑꯩꯈꯣꯏ ꯃꯔꯤ ꯁꯨꯔꯤꯁꯤꯗꯤ꯫ ꯀꯔꯤꯝꯇ ꯋꯥꯔꯨꯅꯨ꯫" ꯑꯁꯨꯝꯅ ꯏꯟꯁꯄꯦꯛꯇꯔ, ꯂꯝꯍꯥꯡ ꯑꯗꯨ ꯌꯧꯕꯗꯒꯤ ꯒꯥꯔꯤ ꯑꯗꯨꯗꯒꯤ ꯆꯤꯡꯊꯗꯨꯅ ꯑꯩꯈꯣꯏ ꯑꯍꯨꯝ ꯆꯪꯅ ꯃꯍꯥꯛꯀꯤ ꯃꯈꯨꯠ ꯐꯥꯔꯒ ꯃꯍꯥꯛꯀꯤ ꯃꯉꯛꯁꯝꯗ ꯔꯥꯃꯦꯁꯅ ꯂꯥꯛꯁꯤꯟꯈꯤ꯫ ꯃꯇꯝ ꯑꯗꯨꯗ ꯃꯍꯥꯛꯅ, "ꯃꯦꯗꯥꯝ, ꯑꯩꯕꯨ ꯊꯥꯗꯣꯛꯄꯤꯌꯨ꯫ ꯑꯩꯒꯤ ꯏꯅꯥꯎꯅꯨꯄꯤ ꯑꯃꯗꯤ ꯏꯃꯥ, ꯑꯩ ꯃꯈꯣꯏꯒ ꯑꯗꯨꯝ ꯂꯩꯖꯒꯦ꯫ ꯀꯔꯤꯒꯤꯗꯃꯛꯇꯅꯣ? ꯑꯩꯅ ꯀꯔꯤ ꯂꯥꯟꯈꯤꯕꯒꯤꯅꯣ ꯑꯩꯉꯣꯟꯗ ꯇꯧꯕꯤꯔꯤꯁꯤꯕꯣ?" "ꯀꯔꯤ? ꯅꯪꯅ ꯑꯣꯐꯤꯁꯇ ꯊꯕꯛ ꯇꯧꯕ ꯂꯥꯛꯑꯒ ꯅꯪꯕꯨꯁꯨ ꯑꯩꯅ ꯍꯥꯞꯄ, ꯑꯗꯨꯒ ꯅꯪꯅ ꯑꯕꯤꯠꯀ ꯃꯔꯤ ꯂꯩꯅꯕ꯫ ꯑꯕꯤꯠꯁꯦ ꯀꯅꯥꯅꯣ ꯈꯪꯕ꯭ꯔꯥ? ꯑꯕꯤꯠꯁꯦ ꯑꯩꯒ ꯃꯔꯤ ꯂꯩꯅꯗꯨꯅ ꯂꯥꯛꯄ꯫ ꯉꯁꯤ ꯃꯥꯅ ꯑꯣꯐꯤꯁ ꯑꯁꯤ ꯃꯥꯏ ꯄꯥꯛꯂꯤꯕꯁꯤ ꯀꯅꯥꯒꯤꯅꯣ? ꯑꯩꯒꯤ, ꯑꯩꯒꯤ, ꯑꯩꯒꯤ ꯏꯔꯟꯅ, ꯑꯩꯒꯤ ꯏꯄꯨꯔꯣꯏꯕꯅ ꯊꯥꯗꯔꯛꯄ ꯃꯔꯟꯅ꯫" "ꯃꯦꯗꯥꯝ, ꯑꯩꯗꯤ ꯀꯔꯤꯝꯇ ꯈꯪꯗꯕꯅꯤ꯫ ꯃꯥꯅ ꯑꯩꯉꯣꯟꯗ ꯅꯨꯡꯁꯤꯅ ꯍꯥꯏꯕꯅꯤ꯫ ꯃꯦꯗꯥꯝ, ꯑꯩ ꯀꯔꯤꯝꯇ ꯌꯦꯠꯆꯔꯔꯣꯏ꯫ ꯑꯩꯕꯨ ꯍꯥꯠꯄꯤꯒꯅꯨ꯫ ꯑꯩꯒꯤ ꯏꯅꯥꯎꯅꯨꯄꯤ ꯑꯃꯗꯤ ꯏꯃꯥꯒꯤ ꯈꯜꯂꯒ ꯑꯩꯕꯨ ꯊꯥꯗꯣꯛꯄꯤꯌꯨ, ꯃꯦꯗꯥꯝ꯫" "ꯍꯦ, ꯔꯃꯦꯁ, ꯅꯈꯣꯏ ꯀꯔꯤ ꯌꯦꯡꯗꯨꯅ ꯂꯩꯔꯤ? ꯍꯥꯠꯇꯣꯛꯑꯣ, ꯅꯨꯄꯤꯁꯦ ꯍꯥꯠꯂꯣ꯫" "ꯇꯧꯁꯤꯟꯅꯔꯤꯕꯅꯤ꯫ ꯍꯌꯦꯡ ꯑꯕꯤꯠꯀꯤ ꯃꯅꯥꯛꯇ ꯆꯠꯈ꯭ꯔꯒ ꯋꯥꯐꯝꯁꯤꯡ ꯑꯁꯤ ꯈꯪꯂꯕꯗꯤ ꯑꯩꯈꯣꯏꯒꯤ ꯑꯐꯕ ꯑꯃꯠꯇ ꯑꯣꯏꯒꯗꯕ ꯂꯩꯇꯦ꯫ ꯍꯥꯠꯂꯣ, ꯃꯍꯥꯛꯁꯦ ꯍꯥꯠꯇꯣꯛꯑꯣ꯫" ꯀꯝꯗꯧꯏ? ꯀꯝꯗꯧꯏ? ꯑꯁꯨꯝꯅ ꯏꯟꯁꯄꯦꯛꯇꯔ, ꯃꯍꯥꯛꯄꯨ ꯍꯥꯠꯂꯕ ꯃꯇꯨꯡꯗ ꯃꯐꯝ ꯑꯗꯨꯗꯒꯤ ꯑꯩꯈꯣꯏꯅ ꯎꯃꯪꯂꯣꯝꯗ ꯃꯁꯥꯗꯨ ꯁꯣꯔꯣ ꯁꯣꯔꯣ ꯆꯤꯡꯗꯨꯅ ꯄꯨꯈꯤ꯫ ꯃꯐꯝ ꯑꯗꯨꯗ ꯔꯃꯦꯁꯅ ꯂꯩꯔꯛꯈꯤꯕ ꯄꯦꯇ꯭ꯔꯣꯜ ꯑꯗꯨ ꯃꯁꯥ ꯄꯨꯝꯅꯃꯛꯇ ꯍꯩꯖꯤꯟꯈꯤ꯫ ꯑꯗꯨꯒ ꯃꯩ ꯊꯥꯗꯣꯛꯂꯝꯂꯒ ꯑꯩꯈꯣꯏ ꯑꯍꯨꯝ ꯃꯐꯝ ꯑꯗꯨꯗꯒꯤ ꯌꯥꯝꯅ ꯊꯨꯅ ꯂꯥꯛꯈꯤ꯫ ꯃꯁꯤꯒꯤ ꯃꯇꯨꯡꯗ ꯃꯁꯥ ꯑꯗꯨ ꯃꯩꯅ ꯇꯨꯝꯅ ꯆꯥꯛꯀꯗꯕꯗꯨ ꯄꯨꯂꯤꯁ ꯂꯥꯛꯂꯒ ꯊꯦꯡꯅꯈꯤꯕꯗꯒꯤ ꯃꯍꯥꯛꯀꯤ ꯃꯁꯛꯁꯨ ꯈꯪꯕ ꯉꯝꯈꯤ꯫ ꯀꯥꯎꯔꯕ꯭ꯔꯣ, ꯃꯦꯗꯥꯝ? ꯐꯠꯇꯕ ꯇꯧꯕꯁꯤꯡ ꯑꯁꯤꯅ ꯑꯔꯣꯏꯕꯗ ꯃꯈꯣꯏꯒꯤ ꯄꯟꯊꯨꯡ ꯑꯁꯦ ꯀꯩꯗꯧꯉꯩꯗ ꯑꯐꯕ ꯑꯣꯏꯗꯦ꯫ ꯐꯅ ꯍꯩꯁꯤꯡꯅ ꯍꯣꯠꯅꯔꯕꯁꯨ, ꯅꯈꯣꯏ ꯑꯍꯨꯝꯅ ꯍꯣꯠꯅꯔꯕꯁꯨ, ꯑꯆꯨꯝꯕ ꯍꯥꯏꯕꯁꯤꯗꯤ ꯂꯦꯡꯕ ꯌꯥꯗꯕꯅꯤꯅ, ꯍꯩꯁꯤꯡꯅ ꯍꯣꯠꯅꯔꯕꯁꯨ ꯑꯩꯈꯣꯏꯒꯤ ꯈꯨꯠꯇ ꯇꯥꯔꯤꯕꯁꯤꯅꯤꯅꯦ꯫ ꯅꯍꯥꯛ ꯅꯁꯥꯒꯤꯁꯨ ꯅꯨꯄꯥ ꯂꯩꯔꯤꯕ, ꯅꯆꯥꯅꯨꯄꯥꯁꯨ ꯂꯩꯔꯤꯕ, ꯃꯗꯨ ꯍꯨꯟꯗꯣꯛꯑꯒ ꯅꯪꯅ ꯑꯣꯐꯤꯁꯇ ꯅꯪꯒꯤ ꯄꯥꯔꯠꯅꯔ ꯑꯣꯏꯔꯤꯕ ꯑꯕꯤꯠꯄꯨ ꯅꯪꯒꯤ ꯂꯥꯡꯗ ꯊꯣꯟꯅꯕ ꯍꯣꯠꯅꯕ, ꯄꯥꯈꯪ ꯑꯗꯨꯅ ꯃꯁꯥꯒꯤ ꯃꯍꯥꯛꯀꯤ ꯃꯄꯨꯟꯁꯤꯒꯤ ꯑꯣꯏꯕ ꯈꯣꯡꯂꯣꯏ ꯑꯃ ꯁꯦꯝꯖꯅꯕ ꯍꯣꯠꯅꯖꯔꯛꯄꯗ ꯅꯪꯅ ꯑꯌꯦꯠꯄ ꯄꯤꯔꯒ ꯅꯨꯄꯤ ꯃꯆꯥ ꯑꯗꯨꯒꯤ ꯄꯨꯟꯁꯤ ꯂꯣꯏꯁꯤꯜꯂꯦꯗꯅ꯫ ꯍꯧꯖꯤꯛꯇꯤ ꯀꯔꯤ ꯇꯧꯕ ꯇꯥꯏ? ꯅꯁꯥꯅ ꯂꯪꯖꯈꯤꯕ ꯃꯗꯨꯒꯤ ꯃꯔꯥꯜ ꯄꯨꯝꯅꯃꯛꯇꯣ ꯂꯣꯏꯁꯤꯟꯕ ꯇꯥꯕꯅꯤ꯫ ꯑꯗꯨꯒ ꯁꯨꯗꯤꯞ꯫ ꯌꯦꯁ, ꯁꯔ꯫ ꯃꯍꯥꯛꯅ ꯄꯜꯂꯤꯕ ꯁ꯭ꯇꯥꯐ ꯑꯅꯤꯗꯨꯁꯨ ꯌꯥꯝ ꯊꯨꯅ ꯂꯧꯈꯠꯂꯨꯁꯨ꯫ ꯐꯅꯤ, ꯁꯔ꯫ ꯑꯁꯨꯝꯅ ꯃꯤꯍꯥꯠ ꯑꯗꯨꯗ ꯆꯦꯟꯅꯔꯤꯕ ꯁ꯭ꯇꯥꯐ ꯅꯨꯄꯥ ꯑꯅꯤ ꯑꯃꯁꯨ ꯈꯣꯝꯒꯠꯈꯤꯔꯝꯃꯤ꯫ ꯃꯈꯣꯏ ꯑꯍꯨꯝ IPCꯒꯤ ꯁꯦꯛꯁꯟ ꯀꯌꯥꯒꯤ ꯃꯇꯨꯡ ꯏꯟꯅ ꯖꯣꯌꯥꯕꯨ ꯍꯥꯠꯄꯒꯤꯗꯃꯛ ꯃꯄꯨꯟꯁꯤ ꯐꯥꯗꯣꯛ ꯇꯥꯈꯤ꯫ ꯉꯁꯤꯒꯤ ꯋꯥꯔꯤ ꯑꯁꯤꯗꯒꯤ ꯑꯗꯣꯝꯅ ꯀꯔꯤ ꯀꯔꯤ ꯑꯐꯕꯁꯤꯡ ꯂꯧꯁꯤꯟꯕꯤꯕ ꯌꯥꯕꯒꯦ? ꯋꯥꯔꯤ ꯑꯁꯤꯕꯨ ꯂꯣꯏꯕ ꯐꯥꯎꯕ ꯇꯥꯕꯤꯔꯤꯕꯁꯤꯡꯅ ꯑꯐꯕꯇꯃꯛ ꯂꯧꯁꯤꯟꯕꯤꯌꯨ, ꯐꯠꯇꯕꯗꯤ ꯅꯥꯀꯟꯗ ꯊꯝꯕꯤꯌꯨ꯫ ꯇꯣꯜꯂ ꯇꯥꯔꯕꯁꯤꯡ, ꯑꯍꯜ ꯂꯃꯟ ꯑꯃꯗꯤ ꯑꯉꯥꯡꯁꯤꯡꯕꯨ ꯅꯨꯡꯁꯤꯕꯤꯌꯨ꯫ ꯑꯩꯈꯣꯏ ꯐꯨꯔꯨꯞꯆꯥ ꯉꯥꯛꯇꯅꯤ꯫ ꯑꯩꯈꯣꯏ ꯃꯁꯦꯟ, ꯑꯩꯈꯣꯏ ꯑꯃꯠꯇ ꯑꯣꯏꯅ ꯍꯤꯡꯃꯤꯟꯅꯅꯕ ꯍꯣꯠꯅꯃꯤꯟꯅꯁꯤ꯫ ꯑꯃꯅ ꯑꯃꯕꯨ ꯏꯀꯥꯏ ꯈꯨꯝꯅꯁꯤ꯫ ꯑꯩꯈꯣꯏ ꯃꯁꯦꯜ ꯐꯥꯎꯕ ꯄꯨꯟꯁꯤꯟꯅꯕ ꯉꯝꯗ꯭ꯔꯒ ꯃꯥꯂꯦꯝ ꯑꯁꯤꯗ ꯀꯅꯥ ꯀꯅꯥ ꯄꯨꯟꯁꯤꯟꯅꯕ ꯉꯝꯒꯗꯧꯔꯤꯕꯒꯦ? ꯑꯗꯨ ꯑꯣꯏꯔꯕꯗꯤ ꯁꯅꯥ ꯂꯩꯄꯥꯛ ꯏꯔꯝꯗꯝ ꯀꯪꯂꯩꯄꯥꯛꯅ ꯌꯥꯏꯐꯔꯦ꯫ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯑꯃꯨꯛꯀ ꯍꯟꯅ ꯈꯨꯔꯨꯝꯖꯔꯤ꯫